ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯏꯪ 2013ꯒꯤ ꯁꯦꯞꯇꯦꯝꯕꯔꯒꯤ ꯇꯥꯔꯤꯛ 12ꯗ ꯍꯧꯗꯣꯛꯈꯤꯕ National Food Security Act 2013, ꯑꯗꯨꯒ ꯁꯦꯞꯇꯦꯝꯕꯔ ꯊꯥꯗ ꯍꯧꯗꯣꯛꯈꯤꯕ ꯇꯥꯔꯒꯁꯨ ꯃꯁꯤ ꯔꯤꯇ꯭ꯔꯣꯑꯦꯛꯇꯤꯚ ꯍꯥꯏꯗꯅ, ꯍꯥꯏꯗꯤ ꯊꯥ 2 ꯃꯃꯥꯡ ꯆꯠꯈꯠꯂꯒ ꯖꯨꯂꯥꯏꯒꯤ ꯇꯥꯔꯤꯛ 6ꯇꯒꯤ ꯃꯁꯤ ꯆꯠꯅꯕ ꯍꯧꯈꯤꯕꯅꯤ ꯂꯩꯕꯥꯛ, ꯑꯩꯈꯣꯏ ꯏꯟꯗꯤꯌꯥꯒꯤ ꯑꯣꯏꯅ꯫ ꯑꯗꯨꯅ ꯃꯅꯤꯄꯨꯔꯗꯗꯤ ꯑꯩꯈꯣꯏ ꯖꯨꯂꯥꯏꯗꯒꯤ ꯄꯥꯕ ꯇꯥꯔꯒꯗꯤ ꯆꯍꯤ 2ꯒ ꯊꯥ 10ꯒꯤ ꯃꯇꯨꯡ, ꯑꯗꯨꯒ ꯁꯦꯞꯇꯦꯝꯕꯔꯗꯒꯤ ꯄꯥꯕ ꯇꯥꯔꯒꯅ ꯆꯍꯤ 2ꯒ ꯊꯥ 8ꯒꯤ ꯃꯇꯨꯡꯗ ꯉꯁꯤ ꯑꯍꯥꯟꯕ ꯑꯣꯏꯅ ꯃꯅꯤꯄꯨꯔꯗ ꯅꯦꯁꯅꯦꯜ ꯐꯨꯗ ꯁꯦꯀ꯭ꯌꯨꯔꯤꯇꯤ ꯑꯦꯛꯠꯁꯤ ꯃꯅꯤꯄꯨꯔꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯉꯁꯤ ꯅꯨꯃꯤꯗꯥꯡꯋꯥꯏꯔꯝ ꯄꯨꯡ 5 ꯆꯞ ꯆꯥꯅ ꯇꯥꯕ ꯃꯇꯝꯗ ꯃꯁꯤ ꯂꯣꯟꯆ ꯇꯧꯈ꯭ꯔꯦ꯫ ꯑꯗꯨꯕꯨ ꯍꯥꯏꯔꯤꯕ ꯂꯣꯟꯆ ꯇꯧꯔꯤꯕ ꯐꯨꯗ ꯁꯦꯀ꯭ꯌꯨꯔꯤꯇꯤ ꯑꯦꯛꯠ ꯑꯁꯤ ꯃꯅꯤꯄꯨꯔ ꯄꯨꯝꯕꯗ, ꯍꯥꯏꯕꯗꯤ ꯗꯤꯁꯇ꯭ꯔꯤꯛ ꯃꯥꯄꯟꯕꯗ ꯑꯣꯏꯗ꯭ꯔꯤ꯫ ꯍꯧꯖꯤꯛ ꯐꯥꯎꯒꯤ ꯑꯣꯏꯅꯗꯤ ꯏꯝꯐꯥꯜ ꯏꯁ꯭ꯠ ꯑꯃꯗꯤ ꯋꯦꯁ꯭ꯠꯀꯤ ꯑꯩꯈꯣꯏꯒꯤ ꯐꯦꯌꯔ ꯄ꯭ꯔꯥꯏꯁ ꯁꯣꯞ, ꯑꯩꯈꯣꯏ ꯑꯦꯖꯦꯟꯠ, ꯑꯈꯟꯅꯕ ꯑꯦꯖꯦꯟꯠ ꯈꯔꯗ ꯃꯁꯤ ꯐꯪꯍꯟꯒꯗꯧꯔꯤ ꯍꯥꯏꯔꯤ꯫ ꯀꯔꯝꯕ ꯑꯦꯖꯦꯟꯠꯅꯣ ꯍꯥꯏꯕ ꯈꯪꯗ꯭ꯔꯤ꯫ ꯑꯗꯨꯒ ꯉꯁꯤ ꯂꯣꯟꯆ ꯇꯧꯕ ꯑꯁꯤꯁꯨ ꯆꯍꯤ 2ꯒ ꯊꯥ 8 ꯅꯠꯇ꯭ꯔꯒ ꯊꯥ 10 ꯆꯣꯟꯊꯔ ꯃꯇꯨꯡꯗ ꯉꯁꯤ ꯁꯦꯗꯨꯜ ꯇꯧꯕꯁꯤ ꯅꯨꯡꯊꯤꯜꯒꯤ ꯄꯨꯡ 2:30ꯗ ꯂꯣꯟꯆ ꯇꯧꯒꯅꯤ ꯍꯥꯏꯕꯅꯤ꯫ ꯑꯗꯨꯕꯨ ꯃꯁꯤ ꯑꯃꯨꯛꯀ ꯄꯨꯡ 2:30 ꯊꯦꯡꯊꯔꯒ ꯅꯨꯃꯤꯗꯥꯡꯋꯥꯏꯔꯝꯒꯤ ꯄꯨꯡ 5ꯗ ꯍꯧꯈꯤ꯫ ꯇꯦꯛꯅꯤꯀꯦꯜ ꯔꯤꯖꯟ ꯈꯔ ꯂꯩꯔꯝꯕ ꯌꯥꯏ, ꯑꯩꯈꯣꯏꯒꯤ ꯁ꯭ꯇꯦꯠ ꯀꯦꯕꯤꯅꯦꯠꯀꯤ ꯃꯤꯐꯝ ꯐꯝꯕꯗꯒꯤ ꯈꯔ ꯊꯦꯡꯈꯤꯕꯅꯤ ꯍꯥꯏꯕꯒꯤ ꯋꯥꯐꯝꯁꯨ ꯂꯩꯔꯤ꯫ ꯑꯗꯨꯕꯨ ꯍꯥꯏꯔꯤꯕ ꯅꯦꯁꯅꯦꯜ ꯐꯨꯗ ꯁꯦꯀ꯭ꯌꯨꯔꯤꯇꯤ ꯑꯦꯛꯠꯁꯤ ꯃꯅꯤꯄꯨꯔꯗ ꯌꯧꯔꯛꯄꯗ, ꯑꯗꯨꯁꯨ ꯇ꯭ꯔꯥꯌꯦꯜ ꯕꯦꯁꯤꯁꯇ ꯉꯁꯤ ꯍꯧꯗꯣꯛꯄ ꯃꯇꯝꯗ ꯌꯥꯝꯅ ꯊꯦꯡꯈ꯭ꯔꯦ꯫ ꯊꯦꯡꯉꯁꯨ ꯊꯦꯡꯅ ꯑꯐꯕ ꯈꯣꯡꯊꯥꯡ ꯑꯃ ꯄꯥꯏꯈꯠꯂꯛꯄꯁꯤꯗ ꯃꯅꯤꯄꯨꯔꯒꯤ ꯃꯤꯌꯥꯝꯗ ꯈꯔ ꯃꯈꯩꯗꯤ ꯍꯔꯥꯎ, ꯃꯤꯅꯣꯛ ꯅꯠꯇ꯭ꯔꯒ ꯅꯨꯡꯉꯥꯏꯕꯒꯤ ꯋꯥꯈꯜ ꯂꯥꯛꯑꯝꯗꯧ ꯃꯥꯜꯂꯤ꯫ ꯑꯗꯨ ꯃꯇꯥꯡ ꯁ꯭ꯋꯥꯏꯁꯤꯗ ꯍꯥꯏꯔꯤꯕ ꯅꯦꯁꯅꯦꯜ ꯐꯨꯗ ꯁꯦꯀ꯭ꯌꯨꯔꯤꯇꯤ ꯑꯦꯛꯠꯁꯤ ꯃꯅꯤꯄꯨꯔꯗ ꯀꯌꯥꯝ ꯌꯥꯝꯅ ꯅꯤꯡꯊꯤꯅ ꯄꯥꯏꯈꯠꯄ ꯉꯝꯒꯗꯧꯔꯤꯕꯒꯦ, ꯃꯁꯤꯒꯤ ꯃꯔꯥꯏꯕꯛ ꯀꯔꯤꯅꯣ ꯍꯥꯏꯕꯒꯤ ꯃꯇꯥꯡꯁꯦ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯀꯪꯂꯥ ꯄꯥꯎꯒꯤ ꯆꯤꯐ ꯑꯦꯗꯤꯇꯔ ꯑꯣꯏꯕꯤꯔꯤꯕ ꯑꯩꯈꯣꯏꯒꯤ ꯑꯣꯖꯥ ꯄꯨꯈ꯭ꯔꯝꯕꯝ ꯏꯕꯣꯆꯧꯕꯅꯤ꯫ ꯑꯣꯖꯥ ꯏꯕꯣꯆꯧꯕ, ꯇꯔꯥꯝꯅ ꯑꯣꯛꯆꯔꯤ꯫ Welcome to the show, appreciate your joining. ꯑꯗꯣ ꯑꯣꯖꯥ ꯏꯕꯣꯆꯧꯕ, ꯉꯁꯤꯁꯦ ꯑꯩꯈꯣꯏꯒꯤ ꯒꯚꯔꯟꯃꯦꯟꯠ ꯑꯣꯐ ꯃꯅꯤꯄꯨꯔꯒꯤ Consumer Affairs and Food and Public Distribution, CAF and PDꯒꯤ director M Yaiskul ꯃꯩꯇꯩꯁꯨ ꯂꯥꯛꯄꯤꯒꯗꯕꯅꯤ꯫ ꯑꯗꯨꯕꯨ ꯇꯦꯛꯅꯤꯀꯦꯜ ꯔꯤꯖꯟ ꯑꯃ ꯂꯩꯔꯝꯕ ꯌꯥꯏ, ꯑꯩꯈꯣꯏ ꯂꯥꯛꯇ꯭ꯔꯦ꯫ ꯉꯁꯤ ꯑꯩꯈꯣꯏ ꯈꯟꯅ ꯅꯩꯅꯕꯁꯤ ꯌꯥꯎꯒꯗꯕꯅꯤ꯫ ꯑꯗꯨꯕꯨ ꯑꯣꯖꯥꯒ ꯑꯩꯒꯗꯪ ꯇꯥꯔꯦ ꯉꯁꯤꯒꯤꯁꯦ꯫ ꯍꯣꯏ, ꯍꯣꯏ, ꯀꯩꯁꯨ ꯀꯥꯏꯗꯦ꯫ ꯑꯗꯣ ꯑꯣꯖꯥꯗ ꯑꯩ ꯂꯥꯛꯆꯒꯦ꯫ ꯑꯣꯖꯥ, ꯑꯩꯈꯣꯏꯒꯤ ꯍꯧꯖꯤꯛ ꯅꯦꯁꯅꯦꯜ ꯐꯨꯗ ꯁꯦꯀ꯭ꯌꯨꯔꯤꯇꯤ ꯑꯦꯛꯁꯦ ꯊꯦꯡꯉꯁꯨ ꯊꯦꯡꯅ after 2 years and 10 months, ꯆꯍꯤ 2ꯒ ꯊꯥ 10 ꯃꯇꯨꯡꯗ ꯂꯥꯛꯑꯦ꯫ ꯑꯗꯨꯕꯨ ꯂꯥꯛꯏꯕ ꯑꯁꯤꯅ ꯑꯩꯈꯣꯏꯒꯤ ꯃꯅꯤꯄꯨꯔꯗ ꯗꯤꯁꯇ꯭ꯔꯤꯛ ꯃꯥꯄꯟ, ꯍꯥꯏꯗꯤ ꯑꯣꯜꯃꯣꯁ ꯆꯍꯤ 3 ꯊꯦꯡꯊꯔ ꯐꯥꯎꯕꯁꯤꯗ ꯗꯤꯁꯇ꯭ꯔꯤꯛ ꯃꯥꯄꯟꯃꯛꯁꯤꯗ ꯃꯅꯤꯄꯨꯔ ꯄꯨꯝꯕꯗ ꯆꯂꯥꯏꯕ ꯉꯝꯗꯗꯅ, ꯗꯤꯁꯇ꯭ꯔꯤꯛ ꯑꯅꯤ ꯈꯛꯇꯪꯗ ꯇ꯭ꯔꯥꯌꯦꯜ ꯕꯦꯁꯤꯁꯇ ꯔꯟ ꯇꯧꯕ ꯍꯧꯈ꯭ꯔꯦ꯫ ꯀꯔꯤ ꯍꯥꯏꯕꯅꯤ ꯑꯣꯖꯥ, ꯃꯁꯤ ꯆꯍꯤ 3ꯁꯤꯗ ꯑꯩꯈꯣꯏ ꯄ꯭ꯔꯤꯄꯦꯌꯔ ꯇꯧꯕ ꯉꯝꯍꯧꯗꯗꯅ ꯑꯣꯟꯂꯤ ꯗꯤꯁꯇ꯭ꯔꯤꯛ ꯑꯅꯤ ꯈꯛꯇꯪꯁꯤꯗ ꯇ꯭ꯔꯥꯌꯦꯜ ꯕꯦꯁꯤꯁꯇ ꯇꯧꯕꯁꯤꯗ ꯑꯣꯖꯥꯒꯤ ꯀꯔꯤ ꯋꯥꯈꯜ ꯂꯩ? ꯔꯥꯖ, ꯁꯨꯃꯥꯏꯅ ꯊꯝꯖꯒꯦ꯫ ꯃꯇꯝ ꯁꯥꯡꯅ ꯆꯠꯅꯕ ꯉꯝꯗꯅ ꯂꯥꯛꯈꯤꯕ ꯚꯥꯔꯠꯇꯗꯤ 2013ꯗ ꯀꯩꯅꯣ ꯇꯧꯈ꯭ꯔꯦ, ꯑꯩꯈꯣꯏꯒꯤ ꯑꯦꯛꯁꯤ ꯄꯥꯁ ꯇꯧꯈ꯭ꯔꯦ ꯍꯥꯏꯖꯔꯤꯕ꯫ ꯑꯗꯨꯕꯨ ꯑꯇꯩ ꯑꯇꯩ ꯁ꯭ꯇꯦꯠꯁꯤꯡꯗꯗꯤ 2014ꯗ ꯃꯌꯥꯝ ꯑꯃ ꯆꯠꯅꯕ ꯍꯧꯈ꯭ꯔꯦ꯫ ꯑꯗꯨꯕꯨ ꯃꯅꯤꯄꯨꯔꯗꯗꯤ ꯃꯁꯤ ꯆꯠꯅꯕ ꯉꯝꯗꯅ ꯃꯇꯝ ꯁꯥꯡꯅ ꯂꯥꯛꯈꯤ꯫ ꯃꯇꯝ ꯁꯥꯡꯅ ꯂꯥꯛꯑꯕꯁꯨ ꯍꯟꯗꯛꯀꯤ ꯉꯁꯤ ꯑꯁꯤ ꯑꯩꯈꯣꯏꯒꯤ ꯆꯤꯐ ꯃꯤꯅꯤꯁꯇꯔꯅ ꯃꯁꯤꯒꯤ ꯄꯣꯠ ꯑꯁꯤ ꯍꯧꯗꯣꯛꯄꯤꯈ꯭ꯔꯦ꯫ ꯌꯥꯝꯅ ꯊꯦꯡꯉꯕꯁꯨ ꯊꯦꯡꯅ ꯄꯨꯡ 2ꯒ ꯃꯤꯅꯤꯠ 30ꯗ ꯍꯧꯗꯣꯛꯀꯗꯕꯅꯤ, ꯑꯗꯨꯕꯨ ꯄꯨꯡ 5 ꯇꯥꯔꯀꯥꯟꯗ ꯍꯧꯗꯣꯛꯄꯤꯈ꯭ꯔꯦ꯫ ꯌꯥꯝ ꯐꯩ, ꯍꯧꯗꯣꯛꯈꯤꯕꯁꯦ ꯌꯥꯝ ꯇꯔꯥꯝꯅ ꯑꯣꯛꯏ꯫ ꯃꯁꯤ ꯑꯐꯕ ꯈꯣꯡꯊꯥꯡꯅꯤ, ꯑꯐꯕ ꯄꯣꯠꯅꯤ꯫ ꯑꯗꯨꯕꯨ ꯑꯩꯅ ꯍꯧꯖꯤꯛ ꯊꯝꯖꯅꯤꯡꯉꯤꯗꯤ, ꯄꯣꯠꯁꯤ ꯏꯝꯄ꯭ꯂꯤꯃꯦꯟ ꯇꯧꯅꯕ ꯍꯣꯠꯅꯕꯗ ꯃꯁꯤ ꯆꯞ ꯆꯥꯅ ꯏꯝꯄ꯭ꯂꯤꯃꯦꯟ ꯇꯧꯕ ꯉꯝꯒꯗ꯭ꯔꯥ ꯉꯝꯃꯣꯏꯗ꯭ꯔꯥ ꯍꯥꯏꯕꯁꯦ, ꯃꯁꯤꯅꯦꯕ ꯌꯥꯝ ꯅꯩꯅꯅꯤꯡꯉꯥꯏ ꯑꯣꯏꯔꯤꯕꯗꯤ꯫ ꯃꯁꯤ ꯏꯝꯄ꯭ꯂꯤꯃꯦꯟ ꯇꯧꯅꯕ ꯍꯣꯠꯅꯔꯛꯀꯗꯧꯔꯤꯕ ꯃꯌꯥꯝꯁꯦ, ꯃꯁꯤ ꯀꯥꯔꯗ ꯁꯨꯅ ꯄꯤꯔꯕ꯭ꯔꯕ? ꯖꯤꯂꯥ ꯃꯥꯄꯟꯅꯤ, ꯖꯤꯂꯥ ꯃꯥꯄꯟꯁꯤꯗ ꯃꯁꯤ ꯆꯠꯅꯒꯗꯧꯔꯤꯕꯅ꯫ ꯑꯍꯥꯟꯕꯒꯤ ꯇ꯭ꯔꯥꯌꯦꯜ ꯑꯣꯏꯅꯀꯣ, ꯃꯐꯝ ꯏꯝꯐꯥꯜ ꯋꯦꯁ ꯑꯃꯁꯨꯡ ꯏꯁꯇ ꯆꯠꯅꯒꯗꯧꯔꯤꯁꯦ, ꯃꯁꯤ ꯀꯥꯔꯗ ꯁꯨꯅ ꯄꯤꯔꯕ꯭ꯔꯕ? ꯀꯗꯥꯏꯗꯒꯤ ꯆꯦꯡ ꯐꯪꯍꯟꯒꯗꯧꯔꯤꯒꯦꯕ ꯍꯥꯏꯕꯁꯦ ꯄ꯭ꯔꯖꯥꯁꯤꯡꯗ ꯅꯤꯡꯊꯤꯅ ꯈꯪꯍꯟꯕꯤꯔꯕ꯭ꯔꯕ? ꯁꯤꯅꯦꯕ ꯑꯩꯅ ꯌꯥꯝ ꯀꯩꯅꯣ ꯇꯧꯖꯔꯤꯁꯦ꯫ ꯄ꯭ꯔꯖꯥꯁꯤꯡꯗ ꯍꯥꯟꯅ ꯑꯦꯋꯥꯔꯅꯦꯁ ꯑꯃ ꯄꯤꯕ ꯃꯊꯧ ꯇꯥꯏꯌꯦꯕ꯫ ꯆꯦꯡꯅ ꯃꯁꯤꯗꯒꯤ ꯐꯪꯍꯟꯒꯗꯕꯅꯤ, ꯄ꯭ꯔꯥꯏꯁꯁꯨ ꯑꯁꯨꯛ ꯂꯩꯔꯦ, ꯑꯗꯨꯒ ꯆꯦꯡ ꯑꯁꯦ ꯑꯁꯤꯗꯒꯤ ꯂꯧꯒꯗꯕꯅꯤ, ꯃꯤꯌꯥꯝꯅ ꯐꯪꯒꯗꯧꯔꯤꯕ ꯆꯦꯡꯁꯦ ꯆꯦꯡ ꯀꯦꯖꯤ ꯀꯩꯅꯣꯅꯤ, ꯑꯩꯈꯣꯏꯒꯤ ꯀꯦꯖꯤ 5 5ꯅꯤ꯫ ꯑꯗꯣ ꯀꯦꯖꯤ 5 5ꯁꯦ ꯀꯦꯖꯤ ꯑꯃꯗ ꯂꯨꯄꯥ 3 3 ꯄꯤꯔ ꯐꯪꯍꯟꯒꯗꯧꯔꯤꯕꯅꯤ ꯀ ꯍꯥꯏꯕ, ꯑꯗꯒꯤ ꯐꯪꯐꯝ ꯊꯣꯛꯄ ꯄꯣꯠꯁꯤꯅ ꯀꯗꯥꯏꯗꯒꯤ ꯏꯟꯐꯣꯔꯃꯦꯁꯟ ꯂꯧꯒꯗꯧꯔꯤ ꯀ ꯍꯥꯏꯕꯁꯦ, ꯃꯁꯤ ꯁꯔꯀꯥꯔ ꯑꯁꯤꯅ ꯉꯁꯤꯁꯦ ꯂꯣꯟꯆ ꯇꯧꯈ꯭ꯔꯁꯨ ꯃꯗꯨꯒꯨꯝꯕꯗꯨ ꯄ꯭ꯔꯖꯥꯗ ꯑꯝꯇ ꯑꯦꯋꯥꯔꯅꯦꯁ ꯄꯤꯗꯦꯕ꯫ ꯂꯣꯟꯆ ꯇꯧꯕꯁꯤꯒ ꯂꯣꯏꯅ ꯂꯣꯏꯅꯅ ꯌꯦꯁ꯫ ꯐꯦꯌꯔ ꯄ꯭ꯔꯥꯏꯁ 20ꯗ ꯃꯁꯤ ꯐꯪꯍꯟꯒꯅꯤ ꯍꯥꯏꯁꯦ ꯀꯅꯥ ꯀꯅꯥꯅꯣ? ꯀꯅꯥ ꯀꯅꯥꯅꯣ? ꯌꯦꯁ꯫ ꯏꯝꯐꯥꯜ ꯏꯁꯇꯅ ꯀꯌꯥꯅꯣ, ꯋꯦꯁꯇ ꯀꯅꯥꯅꯣ, ꯀꯅꯥ ꯀꯅꯥꯅꯣ? ꯃꯗꯨ ꯈꯕꯔꯗ ꯍꯥꯞꯇꯣꯛꯀꯗꯕꯅꯤ꯫ ꯄꯥꯎꯆꯦꯁꯤꯡ ꯂꯩꯔꯤꯕ ꯅꯠꯇ꯭ꯔꯒ ꯏꯂꯦꯛꯇ꯭ꯔꯣꯅꯤꯛ ꯃꯦꯗꯤꯌꯥ ꯅꯠꯇ꯭ꯔꯒ ꯄ꯭ꯔꯤꯟꯠ ꯃꯦꯗꯤꯌꯥꯁꯤꯡꯗ ꯃꯗꯨ ꯍꯥꯞꯇꯣꯛꯑꯒ ꯐꯪꯒꯗꯧꯔꯤꯕ ꯄ꯭ꯔꯖꯥꯁꯤꯡ ꯑꯁꯤꯗ ꯅꯤꯡꯊꯤꯅ ꯈꯪꯍꯟꯒꯗꯕꯅꯦꯕ꯫ ꯃꯅꯤꯄꯨꯔꯗ PDSꯀꯤ ꯄꯣꯠꯂꯝ ꯐꯥꯎꯕ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝꯁꯦ, ꯃꯁꯤ ꯅꯤꯡꯊꯤꯅ ꯐꯪꯍꯟꯕ ꯉꯝꯗ꯭ꯔꯤꯉꯩꯁꯤꯗ ꯉꯁꯤ ꯂꯥꯛꯀꯗꯧꯔꯤꯕ ꯄꯣꯠꯁꯤꯗꯤ ꯌꯥꯝꯅ ꯑꯔꯥꯏꯕ ꯄꯣꯠ ꯑꯃ ꯅꯠꯇꯦꯕ꯫ ꯇꯔꯥꯏ ꯇꯔꯥꯏꯅ ꯂꯧꯕ ꯌꯥꯔꯣꯏꯕ ꯃꯁꯦ꯫ ꯀꯦꯟꯗ꯭ꯔ ꯁꯔꯀꯥꯔꯒꯤ ꯁꯦꯟꯊꯪ ꯃꯈꯥꯗ ꯀꯦꯟꯗ꯭ꯔ ꯁꯔꯀꯥꯔꯅ ꯆꯥꯗ 75, ꯃꯅꯤꯄꯨꯔ ꯁꯔꯀꯥꯔꯅ ꯆꯥꯗ 25 ꯄꯨꯊꯣꯛꯑꯒ ꯆꯂꯥꯏꯒꯗꯧꯔꯤꯕ ꯑꯦꯛꯅꯦꯕ꯫ ꯑꯗꯨꯒꯤ ꯃꯊꯛꯇ ꯑꯃꯨꯛꯁꯨ ꯇ꯭ꯔꯥꯟꯁꯄꯣꯔꯇꯦꯁꯟ ꯆꯥꯔꯖꯁꯦ ꯃꯅꯤꯄꯨꯔ ꯁꯔꯀꯥꯔꯅ ꯄꯨꯗꯣꯔꯤꯅꯦꯕ꯫ ꯑꯁꯤꯒꯨꯝꯕ ꯌꯥꯝꯅ ꯆꯥꯎꯕ ꯄꯣꯠ ꯑꯃꯈꯛ ꯏꯝꯄ꯭ꯂꯤꯃꯦꯟ ꯇꯧꯅꯕ ꯍꯣꯠꯅꯔꯛꯄꯗ ꯃꯁꯦ ꯀꯌꯥꯝ ꯌꯥꯝꯅ ꯃꯁꯤ ꯏꯝꯄ꯭ꯂꯤꯃꯦꯟ ꯇꯧꯕ, ꯀꯌꯥꯝ ꯌꯥꯝꯅ ꯃꯥꯏ ꯄꯥꯛꯅ ꯏꯝꯄ꯭ꯂꯤꯃꯦꯟ ꯇꯧꯕ ꯉꯝꯒꯗꯒꯦ ꯁꯤꯅꯦꯕ ꯑꯩꯈꯣꯏ ꯈꯟꯅ ꯅꯩꯅꯅꯤꯡꯉꯥꯏ ꯑꯣꯏꯔꯤꯕꯗꯤ꯫ ꯑꯗꯣ ꯑꯩꯈꯣꯏꯁꯦ ꯖꯤꯂꯥ ꯃꯥꯄꯟꯁꯦ ꯊꯝꯈꯤꯁꯦꯕ꯫ ꯑꯍꯥꯟꯕ ꯑꯣꯏꯅ ꯇ꯭ꯔꯥꯌꯦꯜ ꯇꯧꯒꯗꯧꯔꯤꯕ ꯀꯩꯅꯣ ꯏꯝꯐꯥꯜ ꯏꯁ ꯋꯦꯁꯀꯤ ꯑꯩꯈꯣꯏ ꯗꯤꯁꯇ꯭ꯔꯤꯛ ꯑꯅꯤꯁꯦ, ꯃꯁꯤꯗ ꯑꯃꯨꯛꯇꯪ ꯅꯤꯡꯊꯤꯅ ꯍꯥꯟꯅ ꯄꯤꯔꯒ ꯑꯃꯨꯛꯇ ꯌꯦꯡꯕꯤꯈꯣꯕ꯫ ꯃꯁꯤꯕꯨ ꯐꯖꯅ ꯃꯔꯥꯡ ꯀꯥꯏꯅ ꯀꯩꯅꯣ, ꯏꯝꯄ꯭ꯂꯤꯃꯦꯟ ꯇꯧ ꯉꯝꯕ꯭ꯔꯥ ꯍꯥꯏꯗꯣ, ꯃꯗꯨ ꯆꯥꯡꯌꯦꯡ ꯑꯃꯨꯛꯇꯪ ꯇꯧꯈꯤꯁꯦꯕ꯫ ꯑꯇꯩꯗꯤ ꯊꯝꯕꯨ ꯊꯝꯈꯤꯁꯦꯕ꯫ ꯃꯗꯨꯀꯥꯟꯗ ꯂꯣꯏꯅꯃꯛ ꯈꯪꯒꯅꯦꯕ꯫ ꯑꯗꯨꯒ ꯑꯃꯨꯛ ꯌꯦꯡꯉꯤꯗꯤ, ꯀꯥꯔꯗ ꯁꯨꯅ ꯄꯤꯔꯕ꯭ꯔꯕ? ꯀꯥꯔꯗꯁꯦ ꯁꯨꯅ ꯄꯤꯔꯕ꯭ꯔꯕ? ꯀꯥꯔꯗ ꯌꯦꯟꯊꯣꯛꯑꯦ ꯍꯥꯏꯕꯗꯤ ꯇꯥꯔꯦꯕ꯫ ꯀꯥꯔꯗ ꯌꯦꯟꯊꯣꯛꯈ꯭ꯔꯦ ꯍꯥꯏꯕꯗꯤ ꯇꯥꯔꯦ꯫ ꯀꯥꯔꯗ ꯌꯦꯟꯊꯣꯛꯏꯕꯁꯦ ꯏꯝꯐꯥꯜ ꯏꯁꯇ ꯀꯌꯥꯝ ꯄꯤꯈ꯭ꯔꯦ, ꯏꯝꯐꯥꯜ ꯋꯦꯁꯇ ꯀꯌꯥꯝ ꯄꯤꯈ꯭ꯔꯦ, ꯄ꯭ꯔꯖꯥ ꯀꯌꯥꯗ ꯀꯌꯥꯝ ꯐꯪꯍꯟꯈ꯭ꯔꯦ, ꯕꯦꯅꯤꯐꯤꯁꯔꯤ ꯀꯌꯥꯗ ꯉꯁꯤ ꯌꯦꯟꯊꯣꯛꯀꯗꯧꯔꯤ, ꯐ꯭ꯔꯥꯏ ꯄ꯭ꯔꯌꯥꯁ ꯍꯣꯁꯅ ꯀꯔꯥꯏ ꯀꯔꯥꯏꯗ ꯊꯝꯒꯗꯧꯔꯤ ꯍꯥꯏꯕꯁꯦ ꯂꯤꯁ ꯑꯃ ꯐꯖꯅ ꯃꯃꯨꯠ ꯇꯥꯅ, ꯃꯔꯝꯗꯤ ꯗꯤꯄꯥꯔꯠꯃꯦꯟꯅ ꯃꯗꯨ ꯐꯖꯅ ꯃꯤꯌꯥꯝꯗ ꯈꯪꯍꯟꯒꯗꯕꯅꯦꯕ꯫ ꯃꯗꯨꯁꯨ ꯈꯪꯍꯟꯕ ꯂꯩꯇꯦ꯫ ꯍꯧꯗꯣꯛꯈ꯭ꯔꯦ꯫ ꯆꯠꯅꯕ ꯍꯧꯔꯅꯤꯅ ꯂꯥꯎꯊꯣꯛꯄꯗꯅꯦꯕ꯫ ꯆꯠꯅꯕ ꯍꯧꯔꯅꯤꯅ ꯂꯥꯎꯊꯣꯛꯑꯒ ꯄ꯭ꯔꯖꯥꯁꯤꯡꯗ ꯐꯪꯍꯟꯒꯗꯧꯔꯤ ꯄꯣꯠ ꯃꯌꯥꯝꯗꯨꯗꯤ ꯑꯃꯠꯇ ꯈꯪꯗꯦ, ꯄ꯭ꯔꯖꯥꯁꯨ ꯈꯪꯉꯝꯃꯣꯏꯕ꯫ ꯉꯥꯡꯖꯔꯤꯕ ꯑꯩꯁꯨ꯫ ꯕꯦꯅꯤꯐꯤꯁꯔꯤ ꯑꯣꯏꯒꯗꯧꯔꯤꯕ, ꯂꯧꯒꯗꯧꯔꯤꯕ ꯃꯤꯌꯥꯝꯁꯦ ꯈꯪꯗ꯭ꯔꯤꯕ꯫ ꯑꯃꯠꯇ ꯈꯪꯗꯦ꯫ ꯈꯪꯉꯝꯃꯣꯏꯕ ꯄ꯭ꯔꯖꯥꯁꯤꯡꯁꯦ ꯀꯗꯥꯏꯗ ꯂꯧꯗꯣꯏꯅꯣ? ꯆꯦꯡ ꯀꯗꯥꯏꯗꯒꯤ ꯂꯧꯗꯣꯏꯅꯣ? ꯆꯦꯡ ꯀꯗꯥꯏꯗꯒꯤ ꯐꯪꯗꯣꯏꯅꯣ? ꯁꯦ ꯄ꯭ꯔꯖꯥꯁꯤꯡꯁꯦ ꯑꯝꯇ ꯈꯪꯉꯝꯃꯣꯏ꯫ ꯕꯦꯅꯤꯐꯤꯁꯔꯤ ꯃꯌꯥꯝꯁꯦ ꯑꯝꯇ ꯈꯪꯉꯝꯃꯣꯏꯕ꯫ ꯀꯥꯔꯗ ꯄꯥꯏꯔꯁꯨ ꯈꯪꯉꯝꯃꯣꯏꯕ꯫ ꯃꯗꯨꯅꯦꯕ ꯌꯥꯝ ꯃꯐꯝ ꯃꯔꯥꯡ ꯀꯥꯏꯅ ꯈꯪꯍꯟꯅꯕ ꯍꯣꯠꯅꯕꯤꯌꯣꯕ꯫ ꯑꯗꯨ ꯑꯣꯖꯥ, ꯑꯩꯈꯣꯏꯒꯤ ꯅꯦꯁꯅꯦꯜ ꯐꯨꯗ ꯁꯦꯀ꯭ꯌꯨꯔꯤꯇꯤ ꯑꯦꯛ ꯍꯥꯏꯕꯁꯤꯗ ꯐꯨꯗ ꯁꯦꯀ꯭ꯌꯨꯔꯤꯇꯤꯁꯤ ꯁꯦꯀ꯭ꯌꯨꯔ ꯑꯣꯏꯍꯟꯗꯣꯏꯅꯦ ꯑꯩꯈꯣꯏꯗ꯫ ꯃꯥꯅꯦ, ꯃꯥꯅꯦ, ꯁꯦꯀ꯭ꯌꯨꯔ ꯑꯣꯏꯍꯟꯗꯣꯏꯅꯦ꯫ ꯊꯥ ꯑꯃꯒꯤ ꯁꯣꯏꯗꯅꯕ ꯑꯩꯈꯣꯏ ꯂꯥꯏꯔꯕꯁꯤꯡꯁꯤꯗ ꯃꯥꯅꯦ, ꯃꯥꯅꯦ, ꯆꯦꯡ ꯆꯥꯛꯁꯦ ꯐꯪꯍꯟꯗꯣꯏꯅꯦ꯫ ꯃꯥꯅꯦ, ꯃꯥꯅꯦ, ꯃꯥꯅꯦ꯫ ꯑꯗꯨꯕꯨ ꯁꯦꯀ꯭ꯌꯨꯔꯤꯇꯤꯒꯤ, ꯐꯨꯗ ꯁꯦꯀ꯭ꯌꯨꯔꯤꯇꯤꯒꯤ ꯌꯥꯝꯅ ꯃꯔꯨꯑꯣꯏꯕ ꯋꯥꯍꯟꯊꯣꯛ ꯑꯍꯨꯝ ꯍꯥꯏꯕ ꯇꯥꯔꯦ꯫ ꯍꯣꯏ꯫ ꯑꯦꯚꯥꯏꯂꯦꯕꯤꯂꯤꯇꯤ, ꯌꯦꯁ, ꯑꯗꯒꯤ ꯑꯦꯐꯣꯔꯗꯦꯕꯤꯂꯤꯇꯤ꯫ Yes, yes. ꯍꯥꯏꯔꯤꯕ ꯑꯩꯈꯣꯏꯒꯤ ꯑꯦꯚꯥꯏꯂꯦꯕꯤꯂꯤꯇꯤꯁꯤꯅꯦ, ꯑꯗꯒꯤ ꯑꯦꯛꯁꯦꯁꯤꯕꯤꯂꯤꯇꯤꯅꯦ, ꯃꯥꯅꯦ, ꯃꯥꯅꯦ, ꯃꯥꯅꯦ꯫ ꯑꯗꯒꯤ ꯑꯦꯐꯣꯔꯗꯦꯕꯤꯂꯤꯇꯤꯅꯦ꯫ ꯃꯥꯅꯦ꯫ ꯑꯦꯐꯣꯔꯗꯦꯕꯜꯁꯤꯗꯤ ꯑꯣꯏꯔꯅꯤ, ꯂꯨꯄꯥ ꯑꯍꯨꯝꯁꯦ, 3 ꯄꯤꯔꯕꯅꯤꯅ꯫ ꯑꯍꯨꯝꯁꯦ ꯊꯥꯗꯣꯛꯄ ꯌꯥꯗꯦ꯫ ꯑꯗꯨꯕꯨ ꯌꯥꯝ ꯆꯥꯎꯔꯤꯕ ꯋꯥꯍꯪꯗꯤ ꯑꯦꯚꯥꯏꯂꯦꯕꯤꯂꯤꯇꯤ, ꯑꯩꯈꯣꯏꯒꯤ ꯃꯥꯅꯦ, ꯌꯦꯁ, ꯌꯦꯁ꯫ ꯄꯨꯊꯣꯛꯆꯕ ꯉꯝꯃꯕ ꯅꯠꯇ꯭ꯔꯒ ꯄꯨꯊꯣꯛꯇ꯭ꯔꯒꯅ ꯑꯩꯈꯣꯏꯗ ꯁ꯭ꯇꯣꯛ ꯂꯩꯖꯔꯕ꯭ꯔꯥ? Yes, yes. ꯑꯩꯈꯣꯏ ꯃꯅꯤꯄꯨꯔꯒꯤ ꯂꯩꯖꯔꯤꯕ ꯒꯣꯗꯥꯎꯟꯁꯤꯡꯁꯤꯗ ꯃꯔꯥꯡ ꯀꯥꯏꯅ ꯂꯩꯔꯕ꯭ꯔꯥ ꯍꯥꯏꯕꯒꯤ ꯋꯥꯍꯪ ꯑꯃꯁꯨ ꯆꯥꯎꯅ ꯂꯩꯔꯤ꯫ ꯑꯣꯖꯥ, ꯀꯔꯤ ꯈꯟꯕꯤ ꯑꯩꯈꯣꯏ? ꯌꯥꯝ ꯑꯆꯨꯝꯕ ꯋꯥꯐꯝꯅꯤ ꯔꯥꯖꯅ ꯍꯥꯏꯕꯤꯔꯤꯗꯣ꯫ ꯍꯧꯖꯤꯛ ꯄꯣꯠꯁꯦ ꯃꯔꯥꯡ ꯀꯥꯏꯅ ꯂꯩꯔꯕ꯭ꯔꯥ ꯒꯣꯗꯥꯎꯟꯗ? ꯃꯌꯥꯝꯗ ꯐꯪꯍꯟꯒꯗꯧꯔꯤꯕ꯭ꯔꯥ ꯑꯩꯈꯣꯏꯒꯤ ꯀꯩꯅꯣꯁꯦ, ꯆꯤꯟꯖꯥꯛꯁꯦ ꯑꯩꯈꯣꯏꯒꯤ ꯃꯅꯤꯄꯨꯔꯒꯤ FCSꯀꯤ ꯒꯣꯗꯥꯎꯟꯗ ꯃꯔꯥꯡ ꯀꯥꯏꯅ ꯂꯩꯕꯤꯔꯕ꯭ꯔꯥ? ꯁꯤꯅꯦꯕ ꯁꯔꯀꯥꯔꯁꯤꯗ ꯑꯩꯈꯣꯏꯅ ꯍꯪꯉꯤ ꯋꯥꯍꯪꯗꯤ꯫ ꯍꯣꯏ, ꯌꯥꯔꯦꯅꯦ, ꯑꯣꯅꯔꯦꯕꯜ ꯆꯤꯐ ꯃꯤꯅꯤꯁꯇꯔꯅ ꯉꯁꯤ ꯍꯧꯗꯣꯛꯈ꯭ꯔꯦ꯫ ꯌꯥꯝꯅ ꯑꯐꯕ ꯈꯣꯡꯊꯥꯡꯅꯤ, ꯑꯐꯕꯅꯤ, ꯂꯥꯏꯔꯕ ꯄ꯭ꯔꯖꯥꯁꯤꯡꯒꯤꯗꯃꯛꯇ ꯃꯁꯦ ꯌꯥꯝꯅ ꯇꯦꯡꯕꯥꯡ ꯑꯣꯏꯒꯗꯧꯔꯤꯕ ꯄꯣꯠ ꯑꯃꯅꯦꯕ꯫ ꯑꯗꯨꯒ ꯑꯃꯨꯛꯁꯨ ꯑꯁꯨꯛ ꯌꯥꯝꯅ ꯐꯖꯔꯕ ꯄꯣꯠ ꯑꯃꯈꯛ ꯆꯠꯅꯒꯗꯧꯔꯤꯁꯦ, ꯃꯁꯦ ꯃꯔꯛꯇ ꯔꯥꯖꯅꯤꯇꯤꯒꯤ ꯁꯥꯟꯅꯕꯤꯗꯕꯁꯨ ꯗꯔꯀꯥꯔ ꯑꯣꯏꯌꯦꯕ꯫ ꯔꯥꯖꯅꯤꯇꯤ ꯈꯨꯠ ꯌꯥꯎꯍꯟꯕꯤꯗꯕ, ꯂꯣꯀꯦꯜ ꯕꯣꯗꯤꯁꯤꯡꯅ ꯆꯂꯥꯏꯒꯗꯕ ꯄꯣꯠ ꯑꯃꯅꯦꯕ꯫ ꯂꯣꯀꯦꯜ ꯕꯣꯗꯤꯁꯤꯡꯅ ꯆꯂꯥꯏꯕꯁꯤꯒꯤ ꯋꯥꯡꯃꯗ ꯑꯇꯩ ꯔꯥꯖꯅꯤꯇꯤꯛ ꯈꯨꯠꯁꯤꯡꯁꯦ ꯊꯤꯡꯖꯤꯜꯍꯟꯕꯤꯗꯕ꯫ ꯔꯥꯖꯅꯤꯇꯤꯛ ꯈꯨꯠ ꯊꯤꯡꯖꯤꯜꯂꯀꯥꯟꯗꯅꯦꯕ ꯃꯗꯨꯗꯤ ꯍꯧꯖꯤꯛ ꯚꯣꯠ ꯃꯌꯥꯅꯤ, ꯅꯛꯁꯜꯂꯀꯥꯟꯗ ꯃꯗꯨ ꯊꯤꯡꯖꯤꯜꯂꯣꯏꯁꯨ ꯍꯥꯏꯅꯤꯡꯉꯥꯏ ꯂꯩꯇꯦ꯫ ꯃꯗꯨꯒꯤ ꯊꯤꯡꯖꯤꯜꯂꯛꯄ ꯃꯇꯝꯗꯨꯗꯅꯤ ꯏꯔꯥꯡ ꯂꯥꯛꯀꯗꯧꯔꯤꯁꯦ꯫ ꯃꯌꯥꯝꯁꯨ ꯔꯥꯖꯅꯁꯨ ꯁꯨꯝ ꯇꯥꯈ꯭ꯔꯅꯤ, ꯀꯩ ꯀꯩ ꯃꯌꯥꯝ ꯑꯃ ꯂꯩꯈ꯭ꯔꯦꯀꯣ꯫ ꯑꯗꯣ ꯑꯩꯈꯣꯏ ꯍꯧꯖꯤꯛ ꯃꯁꯤ ꯄꯜꯂꯨꯕꯒꯤ ꯗꯔꯀꯥꯔ ꯑꯣꯏꯗ꯭ꯔꯦ꯫ ꯑꯗꯨꯕꯨ ꯌꯥꯔꯤꯈꯩꯗꯤ ꯌꯥꯝꯅ ꯀ꯭ꯂꯤꯟ ꯑꯣꯏꯅ, ꯌꯥꯝꯅ ꯅꯥꯟꯕ ꯃꯑꯣꯡꯗ ꯉꯁꯥꯏꯒꯤ ꯀꯩꯅꯣꯁꯦ, ꯉꯁꯥꯏꯒꯤ ꯐꯨꯗ ꯁꯦꯀ꯭ꯌꯨꯔꯤꯇꯤ ꯑꯦꯛ ꯆꯠꯅꯒꯗꯧꯔꯤꯁꯦ, ꯃꯁꯤ ꯐꯖꯅ ꯏꯝꯄ꯭ꯂꯤꯃꯦꯟ ꯇꯧꯅꯕ ꯍꯣꯠꯅꯕꯤꯌꯣꯕ꯫ ꯔꯥꯖꯅꯤꯇꯤ ꯈꯨꯠ ꯆꯪꯉꯛꯀꯥꯟꯗꯗꯤ ꯃꯗꯨ ꯂꯩꯄꯥꯛ ꯋꯥꯊꯣꯛ ꯑꯣꯏꯔꯛꯀꯅꯤ꯫ ꯌꯥꯝꯅ ꯇꯔꯨ ꯇꯔꯨꯕ, ꯌꯥꯝꯅ ꯅꯥꯟꯕ, ꯄ꯭ꯔꯖꯥꯁꯤꯡꯗ ꯅꯤꯡꯊꯤꯅ ꯐꯪꯍꯟꯕ ꯉꯝꯒꯗꯕ ꯄꯣꯠ ꯑꯃ ꯑꯣꯏꯍꯟꯕꯤꯌꯣꯕ꯫ ꯄ꯭ꯔꯖꯥꯁꯤꯡ, ꯀꯔꯝꯕ ꯄ꯭ꯔꯖꯥꯁꯤꯡꯗ? ꯂꯩꯇ ꯂꯥꯏꯔꯁꯤꯡꯗ꯫ ꯂꯩꯇ ꯂꯥꯏꯔ ꯑꯗꯨꯒꯤ ꯃꯁꯤꯒꯤ ꯃꯔꯛꯇ ꯏꯅꯥꯛ ꯀꯩꯔꯥꯛ ꯈꯨꯟꯕ ꯃꯌꯥꯝꯁꯨ ꯌꯥꯎꯔꯝꯃꯣꯏ ꯍꯥꯏꯅꯤꯡꯉꯥꯏ ꯂꯩꯇꯦꯕ꯫ ꯌꯥꯎꯔꯝꯃꯣꯏ ꯍꯥꯏꯅꯤꯡꯉꯥꯏ ꯂꯩꯇꯦ꯫ ꯀꯥꯔꯗ ꯄꯥꯏꯕ ꯃꯌꯥꯝꯒꯤ ꯃꯅꯨꯡꯗ ꯔꯥꯖꯅꯤꯇꯤꯒꯤ ꯃꯤꯠꯌꯦꯡ ꯌꯦꯡꯉꯒ ꯑꯩꯈꯣꯏꯒꯤ ꯏꯅꯥꯛ ꯀꯩꯔꯥꯛ ꯈꯨꯟꯕ ꯃꯤꯁꯨ ꯌꯥꯎꯔꯝꯃꯣꯏ ꯍꯥꯏꯅꯤꯡꯉꯥꯏ ꯂꯩꯇꯦꯕ꯫ ꯃꯗꯨ ꯌꯥꯎꯔꯝꯕ ꯃꯇꯝꯗꯅꯤ ꯂꯩꯄꯥꯛ ꯋꯥꯊꯣꯛ ꯑꯣꯏꯅꯔꯛꯀꯗꯧꯔꯤꯁꯦ꯫ ꯑꯃꯅ ꯑꯃꯗ ꯍꯨꯟꯅꯗꯅ ꯂꯩꯕꯥꯛ ꯋꯥꯊꯣꯛ ꯑꯣꯏꯅꯔꯛꯀꯗꯧꯔꯤꯁꯦ ꯃꯗꯨꯅꯦꯕ꯫ ꯑꯗꯨꯕꯨ ꯌꯥꯔꯤꯈꯩꯗꯤ ꯃꯁꯦ ꯂꯣꯀꯦꯜ ꯕꯣꯗꯤꯒꯤ ꯑꯩꯈꯣꯏ ꯀꯥꯡꯂꯨꯞꯅꯁꯨ, ꯂꯣꯀꯦꯜ ꯕꯣꯗꯤꯒꯤ ꯃꯦꯝꯕꯔꯁꯤꯡꯅꯁꯨ ꯃꯗꯨꯒꯨꯝꯕꯗꯣ ꯌꯥꯔꯤꯈꯩ ꯃꯗꯨ ꯊꯤꯡꯕꯤꯅꯕ ꯍꯣꯠꯅꯕꯤꯌꯣꯕ꯫ ꯑꯣꯀꯦ, ꯂꯣꯀꯦꯜ ꯕꯣꯗꯤꯒꯤ ꯃꯔꯨꯑꯣꯏꯅ ꯑꯩꯈꯣꯏꯒꯤ ꯃ꯭ꯌꯨꯅꯤꯁꯤꯄꯥꯜ ꯀꯥꯎꯟꯁꯤꯜ ꯑꯣꯏꯔꯒꯅ ꯃ꯭ꯌꯨꯅꯤꯁꯤꯄꯥꯂꯤꯇꯤꯗꯨꯒꯤ ꯀꯣꯜꯂꯤꯕ ꯑꯩꯈꯣꯏ ꯀꯥꯎꯟꯁꯤꯂꯔ ꯅꯠꯇ꯭ꯔꯒ ꯋꯥꯔꯗ ꯃꯦꯝꯕꯔꯁꯤꯡ, ꯑꯗꯨꯒ ꯒ꯭ꯔꯥꯝ ꯄꯟꯆꯥꯌꯠ ꯑꯣꯏꯔꯒꯅ ꯒ꯭ꯔꯥꯝ ꯄꯟꯆꯥꯌꯠꯀꯤ ꯃꯦꯝꯕꯔ ꯄ꯭ꯔꯙꯥꯟ ꯂꯩꯔꯤꯕ ꯃꯌꯥꯝꯁꯤꯅ ꯌꯦꯡꯁꯤꯟꯕꯤꯌꯨ ꯍꯥꯏꯕ꯫ ꯌꯥꯝ ꯅꯤꯡꯊꯤꯅ ꯌꯦꯡꯁꯤꯟꯕꯤꯔꯒ꯫ ꯑꯗꯨꯕꯨ ꯍꯥꯏꯔꯤꯕ ꯂꯣꯀꯦꯜ ꯕꯣꯗꯤꯁꯤꯡ ꯑꯁꯤꯅ ꯇꯧꯒꯗꯕ ꯃꯊꯧꯁꯤ, ꯃꯁꯤ ꯃꯈꯣꯏ ꯀꯥꯟꯊꯣꯛꯑꯒ ꯑꯩꯈꯣꯏꯒꯤ MLA ꯅꯠꯇ꯭ꯔꯒ ꯃꯤꯅꯤꯁꯇꯔꯁꯤꯡꯒꯤ ꯃꯁꯥꯃꯛ ꯌꯥꯎꯕ ꯅꯠꯇ꯭ꯔꯒ ꯌꯥꯎꯗ꯭ꯔꯒꯁꯨ ꯃꯥꯒꯤ ꯋꯥꯔꯀꯔꯁꯤꯡꯅ ꯃꯁꯤ ꯌꯦꯟꯕ ꯈꯣꯠꯄꯒꯤ ꯇꯧꯔꯛꯄꯗꯒꯤ ꯑꯩꯈꯣꯏ ꯏꯚꯟ ꯃꯣꯏꯔꯥꯡꯗꯐꯥꯎ ꯏꯔꯥꯡ ꯊꯣꯛꯈꯤꯕ ꯂꯩꯔꯦ꯫ ꯑꯗꯩ ꯂꯝꯂꯥꯏ ꯑꯦꯁꯦꯝꯕ꯭ꯂꯤ ꯀꯣꯟꯁꯇꯤꯇ꯭ꯌꯨꯁꯟꯗꯒꯤꯁꯨ ꯋꯥꯐꯝ ꯂꯥꯛꯄ ꯂꯩꯈ꯭ꯔꯦ BJPꯒꯤ ꯁꯥꯏꯠꯇꯒꯤ꯫ ꯁꯨꯃꯥꯏꯅ ꯇꯧꯗꯅ, ꯍꯥꯏꯗꯤ, ꯑꯩꯈꯣꯏꯒꯤ MLA ꯃꯤꯅꯤꯁꯇꯔꯁꯤꯡꯁꯤꯅ ꯃꯈꯣꯏꯒꯤ ꯊ꯭ꯔꯨꯗ ꯌꯦꯟꯅꯕ ꯍꯣꯠꯅꯔꯛꯄ ꯂꯣꯀꯦꯜꯒꯤ ꯀꯥꯎꯟꯁꯤꯂꯔ ꯃꯦꯝꯕꯔꯁꯤꯡ ꯀꯥꯜꯂꯝꯃ ꯆꯠꯈꯤꯕꯁꯦ꯫ ꯁ꯭ꯋꯥꯏ ꯃꯇꯥꯡꯁꯤꯗ ꯑꯩꯈꯣꯏꯒꯤ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯀ꯭ꯂꯣꯖ ꯅꯝꯕꯔ 25(1) ꯑꯦꯟ 25(1)ꯒꯤ ꯁꯕ ꯀ꯭ꯂꯣꯖ 1 ꯑꯦꯟ ꯁꯕ ꯀ꯭ꯂꯣꯖ 2 ꯑꯅꯤꯃꯛꯅ, ꯑꯗꯒꯤ ꯀ꯭ꯂꯣꯖ ꯅꯝꯕꯔ 26 ꯑꯅꯤꯃꯛꯅ ꯍꯥꯏꯔꯤ, ꯁꯤꯒꯤ ꯏꯝꯄ꯭ꯂꯤꯃꯦꯟꯇꯤꯡꯒꯤ ꯊꯕꯛꯁꯤꯗꯤ ꯂꯣꯀꯦꯜ ꯕꯣꯗꯤꯗ ꯂꯣꯀꯦꯜ ꯕꯣꯗꯤꯗ ꯄꯤꯒꯗꯕꯅꯤ꯫ ꯍꯥꯏꯕꯗꯤ ꯑꯥꯏꯟꯁꯤꯅꯁꯨ ꯑꯥꯏꯟꯅꯁꯨ ꯂꯣꯀꯦꯜ ꯍꯥꯏꯔꯤꯕꯅꯤ꯫ ꯕꯣꯗꯤꯗ ꯇꯧꯍꯜꯂꯣ ꯍꯥꯏꯔꯤ꯫ ꯃꯥꯅꯦ, ꯑꯗꯨ ꯃꯁꯤ ꯃꯥꯅꯦ, ꯃꯥꯅꯦ꯫ ꯀꯥꯟꯊꯣꯛꯑꯒ ꯑꯩꯈꯣꯏ ꯃꯅꯤꯄꯨꯔꯗꯗꯤ ꯃꯅꯤꯄꯨꯔꯗꯗꯤ ꯇꯧꯔꯤꯁꯦ ꯑꯣꯖꯥ꯫ ꯃꯥꯅꯦ, ꯃꯥꯅꯦ꯫ ꯚꯣꯠ ꯃꯌꯥ ꯑꯣꯏꯁꯜꯂꯛꯄ꯫ ꯚꯣꯠ ꯃꯌꯥ ꯑꯣꯏꯁꯜꯂꯛꯄꯗꯨꯅ ꯔꯥꯖꯅꯤꯇꯤꯒꯤ ꯈꯨꯠ ꯆꯪꯅꯤꯡꯉꯦꯕ꯫ ꯔꯥꯖꯅꯤꯇꯤꯒꯤ ꯈꯨꯠ ꯆꯪꯉꯛꯄ ꯃꯇꯝꯗꯅꯦ ꯂꯩꯄꯥꯛ ꯋꯥꯊꯣꯛ ꯑꯣꯏꯔꯛꯀꯗꯣꯏꯁꯦ꯫ MLAꯒꯤ ꯈꯨꯠ ꯌꯥꯎꯕ ꯌꯥꯕ ꯄꯣꯠ ꯅꯠꯇꯦꯕ꯫ ꯂꯣꯀꯦꯜ ꯕꯣꯗꯤꯁꯤꯡꯅ ꯌꯥꯝꯅ ꯃꯃꯨꯠ ꯇꯥꯅ ꯇꯧꯖꯒꯗꯕ ꯄꯣꯠꯅꯦꯕ꯫ ꯍꯌꯦꯡ ꯀꯩꯅꯣ ꯃꯁꯤꯗꯩꯁꯤꯗ ꯆꯔꯥꯡꯅꯕ ꯀꯌꯥ ꯊꯣꯛꯂꯛꯄ ꯃꯇꯝꯗ ꯂꯣꯀꯦꯜ ꯕꯣꯗꯤꯅ ꯃꯗꯨꯒꯤ ꯗꯥꯏꯇ ꯂꯧꯒꯗꯧꯔꯤꯕꯅꯣ? MLAꯁꯤꯡ ꯈꯨꯠ ꯊꯤꯡꯖꯤꯟꯕꯤꯔꯨꯅꯣꯕ꯫ ꯔꯥꯖꯅꯤꯇꯤꯒꯤ ꯚꯣꯠ ꯐꯪꯅꯕ ꯃꯇꯝ ꯅꯠꯇꯦꯕ ꯁꯤꯗꯤ꯫ ꯂꯩꯇ ꯂꯥꯏꯔꯁꯤꯡꯗ ꯚꯣꯠ ꯆꯥꯅꯕ ꯊꯛꯅꯕ ꯂꯩꯇ ꯂꯥꯏꯔꯁꯤꯡꯗ ꯃꯁꯤ ꯅꯤꯡꯊꯤꯅ ꯏꯝꯄ꯭ꯂꯤꯃꯦꯟ ꯇꯧꯕꯤꯌꯨ ꯍꯥꯏꯕꯅꯦꯕ꯫ ꯅꯤꯡꯊꯤꯅ ꯏꯝꯄ꯭ꯂꯤꯃꯦꯟ ꯇꯧꯕꯤꯌꯨ, ꯄ꯭ꯔꯖꯥꯁꯤꯡꯗ ꯐꯪꯍꯟꯕꯤꯌꯨ, ꯄ꯭ꯔꯖꯥꯁꯤꯡꯒꯤ ꯈꯨꯠ ꯌꯧꯍꯟꯕꯤꯌꯨ, ꯂꯩꯇ ꯂꯥꯏꯔꯁꯤꯡꯗ ꯈꯨꯠ ꯌꯧꯍꯟꯕꯤꯌꯨ, ꯂꯩꯇ ꯂꯥꯏꯔꯁꯤꯡꯗ ꯐꯪꯍꯟꯗꯅ ꯏꯅꯥꯛ ꯀꯩꯔꯥꯛꯀꯨꯝꯕ ꯐꯪꯍꯟꯕꯤꯌꯨ ꯍꯥꯏꯕ ꯅꯠꯇꯦꯕ꯫ ꯃꯁꯤꯗ ꯔꯥꯖꯅꯤꯇꯤ ꯇꯧꯕꯤꯒꯅꯨ꯫ ꯔꯥꯖꯅꯤꯇꯤ ꯇꯧꯔꯒꯗꯤ ꯂꯩꯄꯥꯛ ꯋꯥꯊꯣꯛ ꯑꯣꯏꯔꯛꯀꯅꯤ ꯍꯥꯏꯕꯁꯤ ꯄꯣꯠ ꯑꯃꯅꯤ꯫ ꯑꯗꯨꯅꯅꯦ ꯍꯟꯗꯛ ꯃꯣꯏꯔꯥꯡꯗꯒ ꯇꯧꯅꯔꯤꯕ, ꯑꯃ ꯑꯃꯗ ꯇꯧꯅꯔꯤ ꯀꯥꯏꯅ ꯇꯧꯔꯤꯁꯦ꯫ ꯑꯗꯨ ꯃꯁꯤꯅꯦꯕ, ꯂꯣꯀꯦꯜ ꯕꯣꯗꯤꯁꯤꯡꯁꯦ ꯅꯤꯡꯊꯤꯅ ꯁꯦꯟꯅꯕꯤꯌꯣꯕ꯫ ꯍꯌꯦꯡ ꯀꯩꯅꯣ ꯇꯧꯔꯒꯅ, ꯑꯍꯣꯕ ꯂꯩꯔꯒꯅ ꯂꯣꯀꯦꯜ ꯕꯣꯗꯤꯁꯤꯡꯅ ꯗꯥꯏꯇ ꯇꯧ ꯇꯥꯏꯌꯦꯕ꯫ ꯃꯗꯨꯅꯤ ꯑꯩꯈꯣꯏꯅ ꯍꯥꯏꯖꯅꯤꯡꯉꯤꯁꯦ꯫ ꯑꯗꯨꯅ ꯌꯥꯔꯤꯈꯩꯗꯤ ꯚꯣꯠ ꯃꯌꯥ ꯅꯛꯁꯜꯂꯛꯄꯅꯤꯅ ꯔꯥꯖꯅꯤꯇꯤ ꯈꯨꯗꯣꯡꯆꯥꯕ ꯂꯧꯕꯤꯒꯅꯨ, ꯚꯣꯠ ꯕꯦꯡꯀꯤꯗꯃꯛ ꯅꯠꯇꯦ ꯃꯁꯤꯗꯤ꯫ ꯑꯣꯀꯦ, ꯚꯣꯠ ꯕꯦꯡꯀꯤꯗꯃꯛ ꯅꯠꯇꯦ, ꯑꯩꯈꯣꯏꯒꯤ ꯑꯇꯣꯞꯄ ꯑꯩꯈꯣꯏꯒꯤ MLA, minister ꯑꯣꯏꯗꯕꯁꯤꯡꯒꯤ ꯄꯥꯔꯇꯤꯁꯤꯡꯅꯁꯨ, ꯃꯔꯨꯑꯣꯏꯅ BJPꯅꯒ ꯍꯥꯏꯗꯤ ꯐꯥꯏꯠ ꯑꯃ ꯇꯧꯔꯛꯏꯁꯦ ꯌꯥꯝ ꯀꯟꯅ꯫ ꯌꯦꯁ, ꯌꯦꯁ, ꯌꯦꯁ꯫ ꯏꯂꯦꯛꯁꯟ ꯃꯌꯥ ꯅꯛꯁꯜꯂꯛꯄꯒꯤ꯫ ꯃꯁꯤ ꯀꯩꯅꯣ ꯇꯧꯕꯤꯅꯣꯕ, ꯔꯥꯖꯅꯤꯇꯤꯒꯤ ꯋꯥꯀꯔꯁꯤꯡꯅꯁꯨꯀꯣ, ꯃꯁꯤꯗ ꯈꯨꯠ ꯊꯤꯡꯖꯤꯟꯕꯤꯅꯣꯕ꯫ ꯇꯔꯨ ꯇꯔꯨꯅ ꯃ꯭ꯌꯨꯅꯤꯁꯤꯄꯥꯜ ꯀꯥꯎꯟꯁꯤꯜꯗ ꯂꯩꯖꯔꯤꯕ, ꯅꯒꯔ ꯄꯟꯆꯥꯌꯠꯀꯤ ꯂꯩꯔꯤꯕ ꯄ꯭ꯔꯙꯥꯟ ꯂꯩꯔꯤꯕ, ꯁꯨꯝꯕ ꯃꯌꯥꯝꯁꯤꯅ ꯑꯗꯨꯕꯨ ꯑꯣꯖꯥ, ꯉꯁꯤꯒꯤ ꯑꯩꯈꯣꯏ ꯐꯦꯌꯔ ꯄ꯭ꯔꯥꯏꯁ ꯁꯣꯞ ꯍꯥꯏꯇꯥꯔꯦ, ꯑꯩꯈꯣꯏ ꯃꯅꯤꯄꯨꯔꯗꯗꯤ ꯃꯃꯥꯡꯗꯁꯨ ꯑꯗꯨꯝ ꯐꯦꯌꯔ ꯄ꯭ꯔꯥꯏꯁ ꯁꯣꯞ ꯍꯥꯏꯕꯁꯤ ꯑꯩꯈꯣꯏꯒꯤ ꯇꯥꯔꯒꯦꯇꯦꯗ PDSꯀꯤ ꯍꯥꯏꯇꯥꯔꯦ, ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝ ꯃꯃꯥꯡꯗ ꯂꯩꯔꯝꯕꯗꯁꯨ ꯐꯦꯌꯔ ꯄ꯭ꯔꯥꯏꯁ ꯁꯣꯞ ꯑꯗꯨꯝ ꯂꯩ꯫ ꯑꯗꯨ ꯃꯅꯤꯄꯨꯔꯗꯗꯤ ꯐꯦꯌꯔ ꯄ꯭ꯔꯥꯏꯁ ꯁꯣꯞ ꯍꯥꯏꯕꯁꯤ ꯀꯅꯥꯝꯇꯅ ꯈꯪꯅꯗꯦ꯫ ꯃꯅꯤꯄꯨꯔꯗꯗꯤ ꯑꯦꯖꯦꯟ, ꯑꯦꯖꯦꯟ, ꯑꯦꯖꯦꯟꯒꯤ ꯆꯦꯡ ꯍꯥꯏꯔ ꯈꯪꯅꯩ꯫ ꯑꯗꯣ ꯍꯧꯖꯤꯛꯁꯨ ꯑꯗꯨꯝ ꯑꯦꯖꯦꯟ ꯑꯗꯨꯝ ꯍꯥꯏꯅꯔꯛꯀꯅꯤ꯫ ꯑꯁꯦꯡꯕꯒꯤꯗꯤ ꯃꯃꯤꯡꯁꯦ ꯐꯦꯌꯔ ꯄ꯭ꯔꯥꯏꯁ ꯁꯣꯞ ꯍꯥꯏꯕꯅꯤ꯫ ꯃꯥꯅꯦ, ꯃꯥꯅꯦ, ꯃꯥꯅꯦ꯫ ꯐꯦꯌꯔ ꯄ꯭ꯔꯥꯏꯁ ꯁꯣꯞ 20ꯗ ꯑꯍꯥꯟꯕ ꯑꯣꯏꯅ ꯇ꯭ꯔꯥꯌꯦꯜ ꯕꯦꯁꯤꯁꯇ ꯇꯧꯅꯤ ꯍꯥꯏꯕꯅꯤ꯫ ꯑꯗꯨꯕꯨ ꯉꯁꯤ ꯑꯩꯈꯣꯏꯒꯤ FCI godown ꯁꯉꯥꯏꯄ꯭ꯔꯧꯗꯒꯤ ꯂꯣꯟꯆ ꯇꯧꯕꯗ ꯊꯥꯈꯤꯕꯗꯤ ꯒꯥꯔꯤ 14ꯈꯛ ꯊꯥꯈꯤ ꯍꯥꯏꯇꯥꯔꯦ꯫ 407ꯒꯤ ꯇ꯭ꯔꯛ ꯃꯆꯥ ꯃꯆꯥ 14ꯈꯛ ꯊꯥꯈꯤ꯫ 14ꯗꯨꯗ 11ꯅ ꯏꯝꯐꯥꯜ ꯏꯁꯀꯤꯅꯤ ꯍꯥꯏ, ꯃꯔꯤ ꯑꯃꯅ ꯏꯝꯐꯥꯜ ꯋꯦꯁꯀꯤꯅꯤ ꯍꯥꯏ꯫ ꯑꯗꯨꯕꯨ ꯍꯥꯏꯔꯤꯕ 14ꯁꯦ ꯌꯥꯝꯗ꯭ꯔꯕꯗ ꯑꯩꯈꯣꯏꯒꯤ ꯑꯦꯖꯦꯟ ꯍꯥꯏꯇꯥꯔꯦ, ꯐꯦꯌꯔ ꯄ꯭ꯔꯥꯏꯁ ꯁꯣꯞ 14ꯗꯗꯤ ꯆꯠꯂꯝꯃꯅꯤ꯫ 14ꯗꯣ ꯀꯅꯥꯅꯣꯁꯨ ꯈꯪꯗ꯭ꯔꯤ, ꯑꯗꯨꯒꯤ ꯕꯦꯅꯤꯐꯤꯁꯔꯤꯅ ꯀꯅꯥꯅꯣ ꯍꯥꯏꯕꯁꯨ ꯈꯪꯗ꯭ꯔꯤ, ꯀꯥꯔꯗ ꯐꯪꯅꯕꯁꯨ ꯃꯌꯥꯝ ꯂꯩꯔꯦ ꯍꯥꯏꯔꯦ꯫ ꯑꯗꯨꯕꯨ ꯃꯃꯥꯡꯗꯁꯨ ꯑꯩꯈꯣꯏ ꯇꯥꯔꯒꯦꯇꯦꯗ PDSꯀꯤ ꯑꯥꯏꯇꯦꯝꯁꯤꯡꯒꯤ ꯃꯇꯝꯗꯨꯗ ꯑꯩꯈꯣꯏ ꯀꯥꯔꯗ ꯁꯨꯅ ꯐꯪꯗꯕ ꯂꯩꯀꯥꯏꯗ ꯃꯌꯥꯝ ꯂꯩꯈꯤ꯫ ꯑꯗꯣ ꯂꯩꯀꯥꯏꯒꯤ ꯀꯥꯔꯗ ꯐꯪꯗꯕꯁꯤꯡꯗꯨꯅ ꯅꯨꯡꯉꯥꯏꯍꯧꯔꯔꯣꯏ, ꯃꯣꯏꯒꯤ ꯅꯨꯡꯉꯥꯏꯅꯕ ꯍꯥꯏꯗꯤ ꯃꯌꯥꯝꯁꯤ ꯑꯃꯅ ꯐꯪꯉ ꯑꯃꯅ ꯐꯪꯗꯕꯗꯣ ꯅꯨꯡꯉꯥꯏꯇꯦ ꯍꯥꯏꯗꯨꯅ ꯂꯩꯀꯥꯏꯗꯨꯗ ꯄꯨꯂꯞ ꯑꯣꯏꯅ ꯇꯦꯝꯃꯒ ꯀꯤꯂꯣ 35 ꯄꯤꯒꯗꯕꯗꯨꯁꯨ ꯀꯤꯂꯣ 5 5ꯗꯪ ꯄꯤꯔꯝꯕꯒꯨꯝ, ꯂꯣꯏꯅꯃꯛ ꯌꯨꯝꯊꯣꯡ ꯈꯨꯗꯤꯡꯒꯤ ꯀꯤꯂꯣ 5 ꯀꯤꯂꯣ 5 5 ꯄꯤꯔꯦ, ꯅꯠꯇ꯭ꯔꯒ ꯚꯣꯇꯔ ꯑꯃꯃꯝꯗ, ꯚꯣꯇꯔ ID ꯑꯃꯃꯝꯗ ꯀꯤꯂꯣ 5 5 ꯄꯤꯔꯦ ꯀꯥꯏꯅ ꯃꯃꯥꯡꯗ ꯇꯧꯅꯈꯤꯕ ꯃꯌꯥꯝ ꯂꯩ꯫ ꯑꯗꯨꯕꯨ ꯍꯟꯗꯛꯇꯤ ꯀꯤꯂꯣ 5ꯁꯤꯅ ꯈ꯭ꯋꯥꯏꯗꯒꯤ ꯍꯥꯏꯌꯦꯁ ꯁ꯭ꯂꯦꯕ ꯑꯣꯏꯔꯛꯄꯅꯤꯅ, ꯀꯥꯔꯗ ꯐꯪꯅꯗꯕ ꯃꯌꯥꯝꯁꯦ ꯅꯨꯡꯉꯥꯏꯈꯤꯔꯣꯏ ꯍꯥꯏꯗꯅ ꯃꯌꯥꯝꯁꯦ ꯄꯨꯂꯞ ꯑꯣꯏꯅ ꯀꯤꯂꯣ ꯑꯃꯃꯝꯗꯒ ꯇꯦꯝꯃꯛꯇꯣꯏꯖꯥꯔꯥ ꯍꯥꯏꯕꯒꯤ ꯋꯥꯐꯝꯁꯨ ꯂꯩꯔꯤ꯫ ꯀꯔꯤ ꯍꯥꯏꯕꯤꯅꯤꯡꯉꯤ, ꯑꯣꯖꯥ? ꯃꯁꯤꯗꯤ ꯚꯥꯔꯠ ꯁꯔꯀꯥꯔꯒꯤ ꯆꯠꯅ ꯄꯊꯥꯞꯅꯤ꯫ ꯃꯁꯤꯒꯤ ꯄꯣꯠ, ꯅꯦꯁꯅꯦꯜ ꯐꯨꯗ ꯁꯦꯀ꯭ꯌꯨꯔꯤꯇꯤ ꯑꯦꯛꯇ ꯂꯩꯔꯤꯕ ꯄꯣꯠꯁꯦ, ꯃꯁꯤ ꯊꯨꯒꯥꯏꯔꯒ ꯇꯧꯕ ꯌꯥꯔꯣꯏ꯫ ꯑꯣꯀꯦ꯫ ꯊꯨꯒꯥꯏꯔꯒ ꯇꯧꯕ ꯌꯥꯔꯣꯏ꯫ ꯇꯧꯕ ꯌꯥꯔꯣꯏ ꯍꯥꯏꯁꯦ, ꯑꯣꯖꯥ, ꯃꯃꯥꯡꯗ ꯑꯩꯈꯣꯏꯒꯤ BPLꯒꯤ 35 ꯃꯗꯨ ꯄꯤꯒꯗꯕ, ꯄ꯭ꯔꯖꯥꯁꯤꯡꯁꯦ AYꯒꯤ 35 ꯄꯤꯒꯗꯕꯁꯦ, ꯆꯨꯝꯃꯦ꯫ ꯀꯤꯂꯣ 5ꯗ 8ꯗ ꯂꯣꯏꯁꯤꯟꯈꯤꯕ ꯃꯗꯨ ꯉꯥꯛꯇꯅꯦꯕ꯫ ꯄ꯭ꯔꯖꯥꯁꯤꯡꯁꯦ ꯀꯔꯤꯒꯤ ꯁꯥꯏꯂꯦꯟ ꯑꯣꯏꯅ ꯂꯩꯕꯤꯔꯤꯅꯣ? ꯇꯨꯃꯤꯟꯅ ꯂꯩꯕꯤꯔꯤꯅꯣꯕ? ꯃꯗꯨ ꯀꯤꯂꯣ 35 ꯐꯪꯍꯟꯒꯗꯕꯅꯤ ꯍꯥꯏꯕꯁꯦ, ꯃꯁꯤ ꯆꯠꯅ ꯄꯊꯥꯞꯅꯦꯕ꯫ ꯀꯤꯂꯣ 25 ꯈꯛ ꯄꯤꯔꯛꯀꯅꯤ, ꯄ꯭ꯔꯖꯥꯅ ꯇꯨꯃꯤꯟ ꯂꯩꯔꯤꯁꯦ ꯀꯔꯤꯒꯤꯅꯣ? ꯁꯤ ꯍꯪꯐꯝ ꯊꯣꯛꯇ꯭ꯔꯥ? ꯄ꯭ꯔꯖꯥꯁꯤꯡꯗ ꯍꯪꯐꯝ ꯊꯣꯛꯑꯦꯕ꯫ ꯃꯃꯥꯡꯗꯗꯤ ꯃꯥꯒꯤ ꯃꯥꯒꯤ ꯁꯥꯔꯀꯜꯒꯤ MLAꯁꯤꯡ ꯑꯗꯨꯒꯤ ꯅꯣꯃꯤꯅꯤ ꯑꯃ ꯂꯩꯅꯦꯕ꯫ ꯅꯣꯃꯤꯅꯤꯗꯨꯅ ꯑꯦꯖꯦꯟꯁꯤꯡꯗ ꯄꯤꯊꯔꯛꯀꯗꯣꯏꯅꯤ, ꯑꯦꯖꯦꯟꯁꯤꯡꯅ ꯁꯕ ꯑꯦꯖꯦꯟꯗ ꯄꯤꯊꯔꯛꯀꯗꯣꯔꯤꯕ ꯄꯣꯠ ꯃꯌꯥꯝꯁꯦ꯫ ꯑꯣꯀꯦ꯫ ꯑꯗꯣ ꯍꯧꯖꯤꯛꯀꯤ ꯂꯥꯛꯀꯗꯣꯔꯤꯁꯤꯗꯤ ꯃꯗꯨ ꯂꯩꯔꯣꯏꯕ꯫ ꯍꯧꯖꯤꯛꯀꯤ ꯂꯥꯛꯀꯗꯣꯔꯤꯁꯤꯗꯤ ꯃꯗꯨ ꯂꯩꯔꯣꯏ꯫ ꯐꯨꯗ ꯁꯦꯀ꯭ꯌꯨꯔꯤꯇꯤ ꯑꯦꯛꯇꯗꯤ ꯐꯦꯌꯔ ꯄ꯭ꯔꯥꯏꯁ ꯁꯣꯞꯁꯤꯡꯁꯤꯗꯤ ꯌꯧꯍꯟꯕꯤꯒꯗꯕꯅꯦꯕ꯫ ꯗꯥꯏꯔꯦꯛ ꯌꯧꯒꯗꯕꯅꯦꯕ꯫ ꯒꯣꯗꯥꯎꯟꯗꯒꯤ? ꯒꯣꯗꯥꯎꯟꯗꯒꯤ꯫ ꯇ꯭ꯔꯥꯟꯁꯄꯣꯔꯇꯦꯁꯟꯒꯤ ꯆꯥꯔꯖ꯫ ꯒꯣꯗꯥꯎꯟꯗꯒꯤꯅ ꯐꯦꯌꯔ ꯄ꯭ꯔꯥꯏꯁ ꯄꯣꯠꯁꯤ ꯄꯨꯔꯛꯄ ꯃꯇꯝꯗ ꯃꯗꯨꯒꯤ ꯇ꯭ꯔꯥꯟꯁꯄꯣꯔꯇꯦꯁꯟ ꯆꯥꯔꯖꯁꯦ ꯃꯁꯤꯁꯨ ꯁꯔꯀꯥꯔꯅ ꯄꯨꯊꯣꯛꯀꯗꯕꯅꯦꯕ꯫ ꯑꯣꯀꯦ꯫ ꯑꯦꯅꯤ ꯃꯐꯝ ꯑꯃꯗ ꯂꯩꯒꯗꯧꯔꯤꯕ ꯑꯩꯈꯣꯏꯒꯤ ꯐꯦꯌꯔ ꯄ꯭ꯔꯥꯏꯁ ꯁꯣꯞꯁꯦ, ꯃꯁꯤꯒꯤ ꯃꯐꯝ ꯑꯃꯗ ꯆꯦꯡꯁꯤ ꯌꯧꯍꯟꯕ ꯃꯇꯝꯗ ꯃꯗꯨꯒꯤ ꯆꯥꯔꯖ ꯃꯌꯥꯝꯗꯣ ꯃꯅꯤꯄꯨꯔ ꯁꯔꯀꯥꯔꯅ ꯄꯨꯒꯗꯕꯅꯦꯕ꯫ ꯑꯣꯀꯦ꯫ ꯑꯗꯨꯅꯤ ꯍꯧꯖꯤꯛ ꯂꯥꯛꯀꯗꯣꯏꯁꯦ꯫ ꯑꯗꯨꯅ ꯍꯧꯖꯤꯛ ꯂꯥꯛꯀꯗꯣꯏꯁꯦ ꯃꯃꯥꯡꯗ ꯂꯩꯔꯝꯕ PDSꯀꯤ ꯄꯣꯠꯂꯝ ꯃꯌꯥꯝ, ꯑꯩꯈꯣꯏ BPLꯒꯤ ꯄꯣꯠꯁꯤꯡ, AY ꯄꯣꯠꯁꯤꯡ ꯉꯁꯥꯏ ꯂꯩꯔꯝꯕ ꯃꯌꯥꯝꯗꯣ, ꯃꯗꯨꯅ ꯇꯣꯉꯥꯟꯕꯅꯤ꯫ ꯃꯗꯨꯗꯤ ꯑꯦꯖꯦꯟ ꯑꯃꯒꯤ ꯃꯈꯥꯗ ꯅꯣꯃꯤꯅꯤ ꯑꯃꯅ, ꯃꯗꯨ ꯀꯦꯟꯗ꯭ꯔꯗꯨꯒꯤ ꯅꯣꯃꯤꯅꯤ ꯑꯃ ꯂꯩꯌꯦꯕ꯫ ꯅꯣꯃꯤꯅꯤꯗꯨꯒꯤ ꯃꯈꯥꯗ ꯑꯦꯖꯦꯟ ꯂꯩꯅꯦꯕ꯫ ꯑꯣꯀꯦ꯫ ꯑꯦꯖꯦꯟꯗꯨꯒꯤ ꯃꯈꯥꯗ ꯁꯕ ꯑꯦꯖꯦꯟ ꯃꯌꯥꯝ ꯑꯃ ꯂꯩꯅꯦꯕ꯫ ꯑꯣꯀꯦ꯫ ꯃꯗꯨꯅ ꯌꯦꯟꯕꯅꯦꯕ꯫ ꯍꯧꯖꯤꯛꯀꯤꯁꯤꯅ ꯃꯗꯨꯒ ꯑꯣꯟꯅ ꯇꯩꯅꯕꯗ, ꯃꯗꯨꯅ ꯆꯞ ꯆꯥꯅ ꯂꯥꯛꯀꯗꯣꯏꯁꯦ ꯄꯣꯠꯁꯤꯅ ꯍꯧꯖꯤꯛꯀꯤꯁꯤꯅ ꯉꯁꯥꯏꯒꯤ ꯒꯣꯗꯥꯎꯟꯗꯒꯤ ꯒꯥꯔꯤꯁꯦ, ꯉꯁꯥꯏꯒꯤ ꯐꯦꯌꯔ ꯄ꯭ꯔꯥꯏꯁ ꯁꯣꯞ ꯅꯝꯕꯔ 1ꯕꯨ ꯍꯥꯏꯔꯣ, 2ꯕꯨ ꯍꯥꯏꯔꯣ, ꯃꯗꯨꯗ ꯗꯥꯏꯔꯦꯛ ꯗꯥꯏꯔꯦꯛ ꯁꯔꯀꯥꯔꯅ ꯌꯧꯍꯟꯒꯗꯕꯅꯦꯕ꯫ ꯑꯣꯀꯦ, ꯗꯥꯏꯔꯦꯛꯂꯤ ꯐꯦꯌꯔ ꯄ꯭ꯔꯥꯏꯁ ꯁꯣꯞꯇ ꯆꯠꯂꯅꯤ ꯍꯥꯏꯕꯅꯤ꯫ ꯑꯗꯨꯕꯨ ꯍꯥꯏꯔꯤꯕ, ꯌꯦꯁ, ꯐꯦꯌꯔ ꯄ꯭ꯔꯥꯏꯁ ꯁꯣꯞꯁꯤꯡꯁꯤ ꯀꯗꯥꯏ ꯀꯗꯥꯏꯗ ꯂꯩꯔꯕꯅꯤ, ꯀꯅꯥ ꯀꯅꯥꯅꯣ ꯍꯥꯏꯕꯒꯤ ꯇ꯭ꯔꯥꯟꯁꯄꯦꯔꯦꯟꯁꯤ ꯑꯃ ꯋꯦꯕꯁꯥꯏꯠꯇ ꯀꯔꯤꯗ, ꯃꯤꯗꯤꯌꯥꯗ, ꯄ꯭ꯔꯤꯟꯠ ꯃꯤꯗꯤꯌꯥꯗ, ꯏꯂꯦꯛꯇ꯭ꯔꯣꯅꯤꯛ ꯃꯤꯗꯤꯌꯥꯗ ꯂꯤꯁ ꯂꯥꯛꯇꯕ, ꯑꯗꯨꯒ ꯕꯦꯅꯤꯐꯤꯁꯔꯤꯅ ꯀꯅꯥ ꯀꯅꯥꯅꯣ, ꯏꯚꯟ, ꯌꯦꯁ, ꯕꯦꯅꯤꯐꯤꯁꯔꯤ ꯑꯣꯏꯔꯤꯕ ꯃꯁꯥꯃꯛꯅꯁꯨ ꯑꯩ ꯕꯦꯅꯤꯐꯤꯁꯔꯤꯅꯤ ꯍꯥꯏꯕ ꯈꯪꯖꯗ꯭ꯔꯤꯕ, ꯀꯥꯔꯗ ꯐꯪꯗ꯭ꯔꯤꯕ ꯃꯤꯁꯨ ꯃꯌꯥꯝ ꯌꯥꯎꯔꯤ꯫ ꯍꯥꯏꯔꯤꯕ ꯆꯃꯝꯅꯕ ꯃꯌꯥꯝꯁꯤ ꯏꯃꯤꯗꯤꯌꯦꯠꯂꯤ ꯀꯣꯛꯍꯟꯕ ꯃꯊꯧ ꯇꯥꯔꯤ꯫ ꯊꯕꯛ ꯌꯥꯝ, ꯁꯤꯒꯤ ꯃꯇꯥꯡꯗ ꯊꯕꯛ ꯄꯥꯏꯈꯠꯂꯝꯒꯅꯤ ꯍꯥꯏꯕꯒꯤ ꯑꯆꯧꯕꯁꯨ ꯊꯥꯖꯕ ꯂꯩ꯫ ꯑꯗꯨꯕꯨ ꯉꯁꯤ ꯂꯣꯟꯆ ꯇꯧꯈꯤꯕ, ꯊꯦꯡꯕꯁꯨ ꯊꯦꯡꯅ ꯉꯁꯤ ꯏꯝꯐꯥꯜ ꯏꯁ ꯑꯃꯗꯤ ꯋꯦꯁꯇ ꯇ꯭ꯔꯥꯌꯦꯜ ꯕꯦꯁꯤꯁꯇ ꯑꯩꯈꯣꯏꯒꯤ ꯍꯧꯗꯣꯛꯈ꯭ꯔꯕ, ꯂꯣꯟꯆ ꯇꯧꯈ꯭ꯔꯕ ꯃꯅꯤꯄꯨꯔꯒꯤ ꯆꯤꯐ ꯃꯤꯅꯤꯁꯇꯔꯅ ꯅꯦꯁꯅꯦꯜ ꯐꯨꯗ ꯁꯦꯀ꯭ꯌꯨꯔꯤꯇꯤ ꯑꯦꯛꯁꯤ ꯑꯁꯦꯡꯕꯒꯤꯗꯤ ꯊꯥ ꯑꯁꯤꯒꯤ ꯑꯦꯄ꯭ꯔꯤꯜꯒꯤ ꯇꯥꯔꯤꯛ 1, ꯃꯌꯥꯝꯅꯁꯨ ꯈꯪꯅꯕ ꯑꯦꯄ꯭ꯔꯤꯜ ꯐꯨꯜ ꯗꯦꯒꯤ ꯅꯨꯃꯤꯠꯁꯤꯗ ꯑꯩꯈꯣꯏ ꯂꯣꯟꯆ ꯇꯧꯅꯤ, ꯍꯧꯔꯦꯅ ꯍꯥꯏꯈꯤꯕꯅꯤ, ꯂꯣꯟꯆꯇꯤ ꯇꯧꯈꯤꯗꯦ, ꯍꯧꯔꯅꯤ ꯍꯥꯏꯈꯤꯕꯅꯤ, ꯍꯧꯈꯤꯗ꯭ꯔꯦ꯫ ꯌꯦꯁ꯫ ꯑꯦꯄ꯭ꯔꯤꯜ ꯐꯨꯜ ꯇꯥꯔꯒ ꯇꯣꯛꯀꯅꯤ ꯍꯥꯏꯕꯒꯤ ꯋꯥꯐꯝꯗ ꯇꯥꯈ꯭ꯔꯦ꯫ ꯑꯗꯨꯕꯨ ꯉꯁꯤꯗꯤ ꯊꯦꯡꯉꯁꯨ ꯊꯦꯡꯅ ꯂꯣꯟꯆ ꯇꯧꯈ꯭ꯔꯦ꯫ ꯃꯁꯤꯒꯤ ꯃꯇꯥꯡꯗ ꯃꯈꯥ ꯇꯥꯅ ꯈꯪꯅꯗꯕ ꯋꯥꯐꯝ ꯃꯌꯥꯝ ꯂꯩꯖꯔꯦ꯫ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯣꯖꯥꯒ ꯋꯥꯔꯤ ꯃꯌꯥꯝ ꯁꯥꯟꯅꯖꯈꯤꯒꯦ꯫ ꯕ꯭ꯔꯦꯛꯇ ꯌꯥꯝ ꯊꯨꯅ ꯖꯔꯛꯀꯦ꯫ ꯏꯝꯄꯦꯛ ꯅ꯭ꯌꯨꯁ ꯃꯤꯡ ꯇꯥꯗꯨꯅ ꯂꯩꯕꯤꯌꯨ꯫ ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯦ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯐ DS꯫ ꯂꯤꯞꯁꯦꯐ DS Double Strength Liver Tonic꯫ ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯑꯍꯥꯟꯕ ꯂꯥꯛꯄꯤꯕ 100 ꯀꯁꯇꯃꯔꯗ ꯁ꯭ꯀꯤꯟ ꯇꯦꯁ ꯑꯃꯗꯤ ꯗꯣꯛꯇꯔ ꯀꯟꯁꯜꯇꯦꯁꯟ ꯂꯦꯝꯅ ꯌꯦꯡꯖꯒꯅꯤ꯫ ꯉꯁꯤꯃꯛ ꯎꯅꯕꯤꯌꯨ, ꯗꯣꯛꯇꯔ ꯃꯣꯗꯨꯕꯂꯥ, ꯂꯦꯖꯔ ꯕ꯭ꯌꯨꯇꯤ ꯀ꯭ꯂꯤꯅꯤꯛ, MG avenue, Imphal. Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯉꯁꯤ ꯂꯣꯟꯆ ꯇꯧꯈꯤꯕ, 2003ꯗ ꯑꯦꯛꯠ ꯑꯣꯟꯈꯤꯕ ꯑꯗꯨꯒꯨꯝꯂꯕ ꯅꯦꯁꯅꯦꯜ ꯐꯨꯗ ꯁꯦꯀ꯭ꯌꯨꯔꯤꯇꯤ ꯑꯦꯛꯠꯅꯤ꯫ ꯊꯦꯡꯉꯕꯁꯨ ꯊꯦꯡꯅ ꯆꯍꯤ 2ꯒ ꯊꯥ 10ꯒꯤ ꯃꯇꯨꯡꯗ ꯃꯅꯤꯄꯨꯔꯗ, ꯑꯗꯨꯒ ꯃꯔꯨꯑꯣꯏꯅ ꯃꯅꯤꯄꯨꯔꯒꯤ ꯗꯤꯁꯇ꯭ꯔꯤꯛ ꯑꯅꯤꯗ, ꯏꯝꯐꯥꯜ ꯏꯁ꯭ꯠ ꯑꯃꯗꯤ ꯋꯦꯁ꯭ꯠꯇ ꯇ꯭ꯔꯥꯌꯦꯜ ꯕꯦꯁꯤꯁꯇ ꯍꯥꯏꯔꯤꯕ ꯁ꯭ꯀꯤꯝ ꯑꯁꯤ, ꯑꯦꯛꯠ ꯑꯁꯤ ꯆꯠꯅꯕ ꯍꯧꯈ꯭ꯔꯦ꯫ ꯑꯗꯨꯕꯨ ꯍꯥꯏꯔꯤꯕ ꯁ꯭ꯀꯤꯝ ꯑꯁꯤ ꯃꯃꯥꯡꯗꯁꯨ ꯑꯗꯨꯃꯛ ꯂꯩꯔꯝꯃꯤ, ꯇꯥꯔꯒꯦꯇꯦꯗ PDS ꯍꯥꯏꯗꯨꯅ, TPDS ꯍꯥꯏꯗꯨꯅ꯫ ꯑꯗꯨꯕꯨ TPDS ꯁꯤ ꯍꯥꯏꯔꯤꯕ ꯁ꯭ꯀꯤꯝꯁꯤ ꯑꯦꯛꯠ ꯑꯣꯟꯊꯣꯛꯑꯒ ꯃꯁꯤꯗ ꯂꯥꯛꯄꯒꯤ ꯋꯥꯅꯤ꯫ ꯑꯗꯨꯕꯨ ꯍꯧꯖꯤꯛ ꯐꯥꯎꯕꯒꯤ ꯑꯣꯏꯅ ꯃꯁꯤꯗ ꯀꯌꯥꯝ ꯌꯥꯝꯅ ꯁꯛꯁꯦꯁ ꯑꯣꯏꯒꯗꯒꯦ ꯍꯥꯏꯕ ꯌꯥꯝ ꯆꯥꯎꯕ ꯀ꯭ꯋꯦꯁꯆꯟ ꯑꯃꯗꯤ ꯂꯩꯔꯤ꯫ ꯑꯗꯨꯕꯨ ꯍꯧꯗ ꯉꯥꯏꯔꯤꯕꯅꯤꯅ ꯃꯁꯤ ꯇꯞꯅ ꯇꯞꯅ ꯐꯒꯠꯂꯛꯀꯅꯤ꯫ ꯑꯗꯨꯅ ꯏꯝꯐꯥꯜ ꯏꯁ꯭ꯠ ꯑꯃꯗꯤ ꯋꯦꯁ꯭ꯠꯇ ꯅꯤꯡꯊꯤꯅ ꯔꯟ ꯇꯧ ꯇꯥꯔꯒꯗꯤ ꯑꯇꯣꯞꯄ ꯗꯤꯁꯇ꯭ꯔꯤꯛꯁꯤꯡꯗ ꯌꯥꯝꯅ ꯂꯥꯏꯅ ꯔꯦꯄ꯭ꯂꯤꯀꯦꯠ ꯇꯧꯕ ꯌꯥꯅꯤ, ꯌꯥꯝꯅ ꯂꯥꯏꯅ ꯃꯗꯨꯃꯛ ꯑꯩꯈꯣꯏꯒꯤ ꯆꯞ ꯃꯥꯟꯅ ꯃꯗꯨꯒꯤ ꯃꯣꯗꯦꯜꯗ ꯔꯟ ꯇꯧꯕ ꯌꯥꯅꯤ ꯍꯥꯏꯕꯅꯤ꯫ ꯑꯗꯨꯕꯨ ꯍꯧꯖꯤꯛ ꯐꯥꯎꯒꯤ ꯑꯣꯏꯅꯗꯤ ꯆꯃꯝꯅꯕ ꯃꯌꯥꯝ ꯂꯩꯔꯤ꯫ ꯐꯦꯌꯔ ꯄ꯭ꯔꯥꯏꯁ ꯁꯣꯞ ꯀꯅꯥ ꯀꯅꯥ ꯑꯣꯏꯔꯤꯕꯒꯦ, ꯑꯗꯨꯒ ꯑꯩꯈꯣꯏꯒꯤ ꯕꯦꯅꯤꯐꯤꯁꯔꯤꯁꯤꯡꯁꯤꯅ ꯀꯅꯥ ꯀꯅꯥ ꯑꯣꯏꯔꯤꯕꯒꯦ ꯍꯥꯏꯕꯒꯤ, ꯍꯥꯎꯁꯍꯣꯜ, ꯄ꯭ꯔꯥꯏꯌꯣꯔꯤꯇꯤ ꯍꯥꯎꯁꯍꯣꯜꯁꯦ ꯀꯅꯥ ꯀꯅꯥ ꯑꯣꯏꯔꯤꯕꯒꯦ ꯍꯥꯏꯕꯒꯤ ꯋꯥꯍꯪ ꯃꯌꯥꯝ ꯂꯩꯔꯤ꯫ ꯑꯗꯨ ꯃꯇꯥꯡꯁꯤꯗ ꯂꯥꯛꯆꯅꯤꯡꯉꯤ ꯑꯣꯖꯥ, ꯑꯩꯈꯣꯏꯒꯤ ꯃꯅꯤꯄꯨꯔꯗ ꯑꯁꯨꯛ ꯌꯥꯝꯅ ꯊꯦꯡꯊꯔꯤꯁꯦ, ꯅꯠꯇ꯭ꯔꯒ ꯑꯩꯈꯣꯏ ꯃꯅꯤꯄꯨꯔꯗ ꯂꯥꯛꯄ ꯑꯩꯈꯣꯏ ꯁꯦꯟꯇ꯭ꯔꯦꯜꯂꯤ ꯁ꯭ꯄꯣꯟꯁꯔ ꯁ꯭ꯀꯤꯝ, CSS ꯍꯥꯏꯇꯥꯔꯦꯅꯦ, ꯌꯥꯝꯅ ꯆꯥꯎꯕ ꯀ꯭ꯂꯥꯁꯤꯛ ꯑꯦꯛꯖꯥꯝꯄꯜꯗ ꯑꯩꯈꯣꯏꯒꯤ MGNREGA ꯂꯩꯔꯦ, ꯑꯗꯨꯒꯤ ꯃꯃꯥꯡꯗ ꯂꯩꯔꯝꯕ TPDS ꯂꯩꯔꯦ꯫ ꯑꯅꯤꯁꯦ ꯈ꯭ꯋꯥꯏꯗꯒꯤ ꯆꯥꯎꯕ ꯀ꯭ꯂꯥꯁꯤꯛ ꯑꯦꯛꯖꯥꯝꯄꯜꯅꯤ꯫ ꯃꯥꯅꯦ, ꯃꯥꯅꯦ꯫ ꯐꯦꯂꯤꯌꯔꯒꯤ꯫ ꯁꯦꯟꯇ꯭ꯔꯦꯜꯂꯤ ꯁ꯭ꯄꯣꯟꯁꯔꯗ ꯁ꯭ꯀꯤꯝ, CSSꯇ ꯈ꯭ꯋꯥꯏꯗꯒꯤ ꯆꯥꯎꯅ ꯐꯦꯜ ꯑꯣꯏꯈꯤꯕꯁꯤ NREGSꯅꯤ꯫ ꯆꯍꯤ ꯑꯃꯗ ꯅꯨꯃꯤꯠ 100 ꯄꯤꯒꯗꯕꯗ ꯅꯨꯃꯤꯠ 20ꯈꯛ, 20ꯐꯥꯎ ꯐꯥꯎꯅ ꯄꯤꯕ ꯉꯝꯗ꯭ꯔꯤ, ꯇꯔꯨꯛ ꯇꯔꯦꯠꯀ ꯄꯤꯔ ꯂꯣꯏꯁꯤꯟꯕ ꯌꯥꯎꯔꯤ꯫ ꯑꯗꯒꯤ ꯑꯩꯈꯣꯏꯒꯤ TPDSꯀꯤꯁꯨ ꯃꯃꯥꯡꯗꯁꯨ ꯑꯣꯖꯥꯗ ꯋꯥꯔꯤ ꯁꯥꯖꯈ꯭ꯔꯦ, ꯆꯦꯡ ꯀꯤꯂꯣ 35 ꯄꯤꯒꯗꯕ, AAYꯒꯤ ꯅꯠꯇ꯭ꯔꯒ BPLꯒꯤꯗꯨ ꯆꯦꯡ ꯀꯤꯂꯣ 5-6ꯇ ꯂꯣꯏꯁꯤꯟꯈꯤꯕ꯫ ꯑꯗꯨꯕꯨ ꯍꯧꯖꯤꯛꯀꯤ ꯍꯥꯏꯔꯤꯕ ꯑꯩꯈꯣꯏꯒꯤ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯈꯥꯁꯤꯗ ꯑꯩꯈꯣꯏ AAYꯗꯗꯤ ꯀꯩꯝꯇ ꯆꯦꯟꯖ ꯇꯧꯕ ꯂꯩꯇꯦ꯫ ꯍꯥꯟꯅꯒꯤ ꯀꯤꯂꯣ 35ꯗ ꯂꯨꯄꯥ 3ꯗ ꯑꯗꯨꯝ ꯐꯪꯒꯅꯤ ꯍꯥꯏꯔꯤ꯫ ꯑꯗꯨꯒ BPLꯗ ꯂꯩꯔꯝꯕꯁꯤꯡ ꯑꯗꯨꯅ ꯀꯤꯂꯣ 5-5ꯗ, ꯑꯗꯨꯁꯨ ꯑꯩꯈꯣꯏꯒꯤ ꯌꯨꯝ ꯑꯃꯒꯤ ꯃꯦꯝꯕꯔ ꯑꯃꯃꯝꯗ, ꯑꯩꯈꯣꯏꯒꯤ ꯄ꯭ꯔꯥꯏꯌꯣꯔꯤꯇꯤ ꯍꯥꯎꯁ ꯍꯣꯜꯗ ꯃꯤ ꯃꯉꯥ ꯂꯩꯔꯒꯗꯤ ꯀꯤꯂꯣ 5, 25 ꯐꯪꯗꯣꯏꯅꯤ ꯑꯣꯖꯥ꯫ ꯑꯗꯨꯕꯨ ꯃꯇꯥꯡꯁꯤꯗ ꯑꯩꯅ ꯑꯣꯖꯥꯗ ꯂꯥꯛꯆꯅꯤꯡꯉꯤꯁꯤ, ꯁꯦꯟꯇ꯭ꯔꯦꯜꯂꯤ ꯁ꯭ꯄꯣꯟꯁꯔ ꯁ꯭ꯀꯤꯝ, ꯐꯖ ꯐꯖꯔꯕ ꯁ꯭ꯀꯤꯝ, ꯐ꯭ꯂꯦꯒꯁꯤꯞ ꯄ꯭ꯔꯣꯒ꯭ꯔꯥꯝ ꯃꯌꯥꯝꯁꯦ ꯃꯅꯤꯄꯨꯔꯗ ꯂꯥꯛꯑꯀꯥꯟꯗ ꯄꯪꯆꯔ ꯑꯣꯏꯈ꯭ꯔꯤꯁꯦ, ꯇꯌꯥꯔ ꯍꯦꯛꯇ ꯅꯨꯡꯁꯤꯠ ꯆꯠꯈ꯭ꯔꯤꯁꯦ, ꯀꯃꯥꯏꯅ ꯇꯧꯔꯤꯖꯥꯠꯅꯣ ꯑꯣꯖꯥ ꯃꯁꯤ? ꯃꯁꯤ ꯁꯔꯀꯥꯔꯁꯤꯒꯤ ꯑꯆꯧꯕ ꯃꯊꯧ ꯑꯃ ꯂꯩꯕ꯫ ꯁꯔꯀꯥꯔꯁꯤꯅ ꯐꯖꯅ ꯅꯤꯡꯊꯤꯅ ꯏꯝꯄ꯭ꯂꯤꯃꯦꯟ ꯇꯧꯅꯕ ꯍꯣꯠꯅꯕꯤꯗꯕ꯫ ꯁꯔꯀꯥꯔ ꯑꯁꯤꯅ ꯄꯨꯛꯆꯦꯜ ꯁꯦꯡꯅ ꯄ꯭ꯔꯖꯥ ꯃꯤꯌꯥꯝꯒꯤꯗꯃꯛꯇꯀꯣ, ꯂꯩꯇ ꯂꯥꯏꯔꯒꯤꯗꯃꯛꯇꯅꯤꯀꯣ ꯊꯥꯗꯔꯛꯏꯕ ꯀꯩꯅꯣ ꯃꯌꯥꯝꯁꯦ꯫ ꯁꯦꯟꯇꯔꯗꯒꯤ ꯂꯥꯛꯏꯕ ꯁ꯭ꯀꯤꯝꯁꯤꯡꯁꯦ ꯌꯥꯝ ꯐꯖꯈ꯭ꯔ ꯄꯣꯠꯅꯤ꯫ ꯃꯍꯥꯠꯃꯥ ꯒꯥꯟꯙꯤ ꯅꯦꯁꯅꯦꯜ ꯔꯨꯔꯦꯜ ꯒꯦꯔꯦꯟꯇꯤ ꯁ꯭ꯀꯤꯝ ꯒꯥꯏꯁꯦ ꯐꯖꯈ꯭ꯔ ꯄꯣꯠꯅꯤ꯫ ꯃꯅꯤꯄꯨꯔꯗꯗꯤ ꯅꯨꯃꯤꯠ 100ꯅꯤ ꯊꯕꯛ ꯁꯨꯔꯒ ꯅꯨꯃꯤꯠ 30ꯅꯤ ꯁꯨꯔꯒ ꯍꯦꯛ ꯁꯣꯏ ꯂꯧꯊꯣꯛꯑꯒ ꯍꯦꯛ ꯇꯧꯕ꯫ ꯃꯗꯨꯅ ꯑꯣꯅꯔꯦꯕꯜ ꯆꯤꯐ ꯃꯤꯅꯤꯁꯇꯔꯕꯨ ꯍꯥꯏꯈ꯭ꯔꯕꯅꯤꯅꯦ ꯃꯁꯦ꯫ ꯖꯣꯕ ꯀꯥꯔꯗ ꯅꯠꯇꯦ, ꯖꯣꯕ ꯀꯥꯔꯅꯤ ꯀꯥꯏꯅ ꯄꯟꯕ ꯂꯩꯈ꯭ꯔꯕꯅꯦꯕ꯫ ꯑꯗꯨꯒꯨꯝꯕ ꯃꯌꯥꯝꯗꯣ ꯃꯅꯤꯄꯨꯔꯗꯗꯤ ꯃꯗꯨꯒꯤ ꯋꯥꯊꯣꯛ ꯃꯌꯥꯝ ꯑꯃ ꯂꯥꯛꯑꯦꯕ꯫ ꯋꯥꯊꯣꯛ ꯃꯌꯥꯝꯁꯤ ꯂꯩꯔꯤꯉꯩꯗ ꯉꯁꯤꯗꯤ ꯅꯦꯁꯅꯦꯜ ꯐꯨꯗ ꯁꯦꯀ꯭ꯌꯨꯔꯤꯇꯤ ꯑꯦꯛꯁꯦ ꯆꯠꯅꯕ ꯍꯧꯗꯣꯔꯤꯅꯦꯕ꯫ ꯆꯠꯅꯕ ꯍꯧꯗꯣꯔꯤꯅꯤ꯫ ꯉꯁꯤ ꯒꯥꯔꯤ ꯃꯌꯥꯝ, ꯒꯥꯔꯤ ꯈꯔ ꯊꯥꯈ꯭ꯔꯦ ꯏꯝꯐꯥꯜ ꯏꯁꯇ ꯈꯔ ꯋꯦꯁꯇ꯫ ꯍꯌꯦꯡꯗꯤ ꯀꯅꯥꯗ ꯌꯦꯟꯒꯗꯣꯏꯅꯣ ꯁꯣꯏꯗꯤ ꯈꯪꯒꯅꯤꯅ꯫ ꯉꯁꯤ ꯈꯪꯒꯅꯤ, ꯉꯁꯤ ꯅꯣꯡ ꯅꯤꯅꯤꯁꯤ ꯁꯣꯏ ꯈꯪꯒꯅꯤ꯫ ꯐꯦꯌꯔ ꯄ꯭ꯔꯥꯏꯁ ꯁꯣꯞꯁꯤꯡꯁꯦ ꯀꯔꯤꯒꯤ ꯉꯁꯤꯒꯤꯗ ꯑꯗꯣ ꯑꯣꯖꯥ, ꯐꯦꯌꯔ ꯄ꯭ꯔꯥꯏꯁ ꯁꯣꯞꯇꯁꯨ ꯑꯩꯈꯣꯏꯒꯤ ꯕꯦꯂꯦꯟꯁ ꯇꯧꯅꯕ, ꯑꯣꯟꯅꯕ ꯀꯩꯅꯣꯁꯦ ꯂꯩꯇꯕ꯫ ꯀꯧꯇꯥꯅ ꯑꯣꯜꯂ ꯑꯣꯜꯂ ꯄꯤꯕꯒꯤ ꯆꯠꯅꯕꯤ ꯑꯃ ꯂꯩꯁꯦ꯫ ꯃꯁꯤꯗꯤ ꯌꯥꯔꯣꯏ꯫ ꯃꯁꯤꯗꯤ ꯌꯥꯔꯣꯏ꯫ ꯆꯞ ꯆꯥꯕꯀꯣ꯫ ꯃꯗꯨꯗꯤ ꯑꯩ ꯑꯩꯒꯤ ꯕꯦꯅꯤꯐꯤꯁꯔꯤꯁꯤꯡꯗꯨꯅ ꯀ꯭ꯂꯦꯝ ꯇꯧꯕ ꯇꯥꯏ꯫ ꯑꯩ ꯑꯩꯒꯤ ꯆꯦꯡ ꯁꯨꯅ ꯄꯤ ꯄꯤꯗꯦ ꯍꯥꯏꯕꯗꯣ, ꯃꯗꯨꯗꯤ ꯕꯦꯅꯤꯐꯤꯁꯔꯤꯁꯤꯡꯗꯨꯅ ꯃꯇꯝ ꯆꯥꯅ ꯆꯥꯅ ꯃꯗꯨꯒꯤ ꯀꯝꯄ꯭ꯂꯦꯟ ꯃꯅꯤꯄꯨꯔꯗ ꯑꯩꯈꯣꯏꯒꯤ ꯃꯃꯥꯡꯗ TPDS ꯂꯩꯔꯤꯁꯤꯡꯁꯤꯗ ꯑꯩꯈꯣꯏ ꯐꯂꯥꯗ ꯑꯣꯜꯂꯒ ꯆꯦꯡ ꯄꯤꯕ ꯀꯅꯥꯝꯇ ꯂꯩꯇꯦ, ꯀꯧꯇꯥꯅ ꯑꯣꯜꯂ ꯉꯥꯛꯇꯅꯤ꯫ ꯅꯠꯇꯦ꯫ ꯑꯗꯣ ꯀꯅꯥꯅ ꯌꯥꯕꯗꯩꯅꯣ? ꯄ꯭ꯔꯖꯥꯅ ꯌꯥꯕꯗꯩꯅꯦꯕ꯫ ꯄ꯭ꯔꯖꯥꯅ ꯆꯦꯛꯁꯤꯟꯗꯕꯩꯅꯦ꯫ ꯄ꯭ꯔꯖꯥꯁꯨ ꯑꯩꯈꯣꯏ ꯐꯪꯉ ꯂꯣꯏꯔꯦ ꯍꯥꯏꯕꯗꯣ ꯋꯥꯈꯜꯂꯣꯟꯗ ꯑꯗꯨꯝ ꯆꯠꯈ꯭ꯔꯦꯕ꯫ ꯄ꯭ꯔꯖꯥꯁꯨ ꯑꯩꯈꯣꯏ ꯐꯪꯉ ꯂꯣꯏꯔꯦ ꯍꯥꯏꯕ ꯋꯥꯈꯜꯂꯣꯟ, ꯑꯩꯒꯤ ꯆꯦꯡ ꯁꯨꯏ ꯁꯨꯗꯦ ꯍꯥꯏꯕꯗꯣ, ꯀꯤꯂꯣ 5 ꯄꯤꯔꯤꯁꯤ ꯁꯨꯕ꯭ꯔꯥ? ꯀꯤꯂꯣ 10 ꯄꯤꯔꯤꯁꯤ ꯁꯨꯕ꯭ꯔꯥ? ꯀꯤꯂꯣ 35 ꯄꯤꯔꯤꯁꯤ ꯁꯨꯔꯕ꯭ꯔꯥ ꯍꯥꯏꯁꯦ ꯁꯨꯡꯌꯦꯡ ꯌꯦꯡꯗꯦꯕ ꯄ꯭ꯔꯖꯥꯁꯨ꯫ ꯐꯪꯍꯧꯔ ꯂꯣꯏꯔꯦ, ꯐꯪꯉꯒ ꯂꯣꯏꯔꯦ ꯍꯥꯏꯕꯗꯨ꯫ ꯑꯗꯨꯒ ꯆꯦꯡꯁꯦ ꯀꯗꯥꯏꯗ ꯃꯥꯡꯉꯤꯅꯣ ꯍꯥꯏꯗꯨꯅ ꯃꯗꯨ ꯈꯪꯍꯟꯗꯕ꯫ ꯑꯗꯨꯅꯦꯕ ꯌꯥꯝꯅ ꯍꯩꯁꯤꯡꯅ ꯇꯦꯛꯇꯤꯛꯁ ꯇꯧꯔꯤ ꯃꯌꯥꯝꯁꯦ꯫ ꯑꯗꯨꯒ ꯄ꯭ꯔꯖꯥꯗ ꯄꯤꯔꯤꯕ ꯆꯦꯡꯁꯦ ꯉꯁꯥꯏꯒꯤ ꯔꯥꯖꯅ ꯍꯥꯏꯈꯤꯗꯣ, ꯆꯦꯡ ꯀꯤꯂꯣ 35 ꯄꯤꯒꯗꯕꯗ ꯆꯦꯡ ꯀꯤꯂꯣ 25 ꯈꯛꯇ ꯄꯤꯔꯤꯁꯦ, ꯃꯁꯤ ꯄ꯭ꯔꯖꯥꯁꯤꯡꯅ ꯀꯝꯄ꯭ꯂꯦꯟ ꯇꯧꯗꯕꯗꯒꯤꯅꯦꯕ꯫ ꯄ꯭ꯔꯖꯥꯁꯤꯡꯅ ꯀꯝꯄ꯭ꯂꯦꯟ ꯇꯧꯔꯀꯥꯟꯗ ꯃꯁꯤꯒꯤ ꯁꯅꯥ ꯄꯊꯥꯞꯁꯦ ꯀꯗꯥꯏꯗ ꯊꯨꯒꯥꯏ ꯉꯝꯗꯣꯏꯅꯣꯕ? ꯁꯔꯀꯥꯔꯁꯤꯗ ꯃꯊꯛꯇ ꯃꯗꯨꯒꯤ ꯆꯞ ꯆꯥꯕ ꯑꯩꯈꯣꯏ ꯄ꯭ꯔꯖꯥꯁꯤꯡꯅ ꯆꯦꯂꯦꯟꯖ ꯇꯧꯕ ꯇꯥꯏꯌꯦꯕ꯫ ꯃꯗꯨꯒꯤ ꯐꯪꯗ꯭ꯔꯤꯕ ꯃꯌꯥꯝꯗꯨ ꯀꯔꯣꯝꯗ ꯆꯠꯈ꯭ꯔꯒꯦ? ꯃꯗꯨ ꯆꯦꯡꯗꯣ ꯁꯔꯀꯥꯔꯗꯒꯤ ꯂꯧꯊꯣꯛꯈ꯭ꯔꯕꯅꯦꯕ꯫ ꯂꯧꯊꯣꯛꯈꯤꯕ ꯆꯦꯡꯗꯣ ꯀꯔꯣꯝꯗ ꯍꯩꯅꯈꯤꯕꯅꯣ? ꯑꯦꯖꯦꯟꯅ ꯍꯩꯅꯔꯤꯔꯥ, ꯅꯣꯃꯤꯅꯤꯅ ꯍꯩꯅꯔꯤꯔꯥ, ꯅꯠꯇ꯭ꯔꯒ ꯁꯕ ꯑꯦꯖꯦꯟꯅ ꯍꯩꯅꯔꯤꯔꯥ? ꯃꯁꯤꯅꯦꯕ꯫ ꯄ꯭ꯔꯖꯥꯗ ꯆꯦꯡ ꯀꯤꯂꯣ 35 ꯄꯤꯌꯨ ꯍꯥꯏꯔꯒ ꯀꯔꯤꯒꯤ ꯆꯦꯡ ꯀꯦꯖꯤ 25 ꯄꯤꯗꯣꯏꯅꯣꯕ? ꯑꯗꯨꯅꯦ ꯍꯧꯖꯤꯛ ꯑꯩꯅ ꯂꯥꯛꯏꯁꯦ꯫ ꯉꯁꯥꯏ ꯔꯥꯖꯅ ꯍꯥꯏꯕꯤꯔꯤꯗꯣ, ꯍꯧꯖꯤꯛꯀꯤ ꯂꯩꯔꯤꯕ ꯄ꯭ꯔꯖꯥ ꯃꯌꯥꯝꯁꯦ ꯐꯪꯍꯟꯅꯕ ꯍꯣꯠꯅꯕꯗ ꯆꯦꯡ ꯀꯤꯂꯣ 5 ꯄꯤꯕꯗ ꯆꯦꯡ ꯀꯤꯂꯣ 1ꯗꯒ ꯇꯥꯔꯛꯀꯗ꯭ꯔꯥ ꯍꯥꯏꯗꯣ, ꯃꯗꯨꯁꯨ ꯃꯗꯨ ꯈꯟꯅꯅꯤꯡꯉꯥꯏ ꯑꯣꯏꯕ ꯄꯣꯠ ꯉꯥꯛꯇꯅꯦꯕ꯫ ꯃꯔꯝꯗꯤ ꯃꯁꯤ ꯅꯤꯡꯊꯤꯅ ꯏꯝꯄ꯭ꯂꯤꯃꯦꯟ ꯇꯧꯕ ꯉꯝꯒꯗꯧꯔꯤꯕ꯭ꯔꯥ ꯉꯝꯃꯣꯏꯗꯧꯔꯤꯕ꯭ꯔꯥ ꯍꯥꯏꯕꯁꯦ, ꯃꯁꯤꯅꯦꯕ ꯌꯥꯝ ꯆꯤꯡꯅꯅꯤꯡꯉꯥꯏ ꯑꯣꯏꯔꯤꯗꯤ꯫ ꯄꯨꯊꯣꯛꯀꯗꯧꯔꯤꯕ ꯁꯦꯟꯐꯝꯁꯦ, ꯃꯁꯤ ꯀꯦꯟꯗ꯭ꯔꯅ ꯂꯨꯄꯥ 75 ꯄꯨꯊꯣꯛꯑꯒ ꯁ꯭ꯇꯦꯠꯅ 25 ꯄꯨꯊꯣꯛꯀꯗꯧꯔꯤꯕ ꯄꯣꯠꯁꯦ, ꯁ꯭ꯇꯦꯠꯀꯤ ꯁꯦꯟꯐꯝꯁꯦ ꯂꯩꯇꯕ ꯃꯇꯝꯗꯗꯤ ꯃꯗꯨꯅ ꯉꯁꯥꯏꯒꯤ ꯄꯣꯠꯁꯦ ꯏꯝꯄ꯭ꯂꯤꯃꯦꯟ ꯇꯧꯕ ꯉꯝꯃꯣꯏꯕ, ꯃꯔꯛꯇ ꯂꯣꯏꯈꯤꯅꯦꯕ꯫ ꯃꯁꯤꯅꯦꯕ ꯑꯩꯈꯣꯏꯅ ꯌꯥꯝꯅ ꯀꯤꯖꯔꯤꯗꯤ꯫ ꯃꯁꯦ ꯐꯖꯅ ꯆꯠꯅꯕ ꯉꯝꯒꯗ꯭ꯔꯥ ꯉꯝꯃꯣꯏꯗ꯭ꯔꯥ ꯍꯥꯏꯕꯁꯦ꯫ ꯑꯗꯨꯅ ꯌꯦꯡꯁꯦ, ꯑꯩꯈꯣꯏꯅ ꯏꯝꯐꯥꯜ ꯏꯁꯇ ꯇꯧꯒꯗꯧꯔꯤꯕ, ꯏꯝꯐꯥꯜ ꯋꯦꯁꯇ ꯆꯠꯅꯒꯗꯧꯔꯤꯁꯦ, ꯃꯁꯤ ꯍꯥꯟꯅ ꯌꯦꯡꯕ ꯇꯥꯏꯌꯦꯕ꯫ ꯃꯁꯤꯗ ꯐꯨꯜ ꯐꯖꯅ ꯅꯤꯡꯊꯤꯅ ꯆꯠꯅꯕ ꯉꯝꯃꯕ, ꯑꯗꯨ ꯑꯣꯏꯔꯗꯤ ꯗꯤꯁꯇ꯭ꯔꯤꯛꯁꯤꯡꯗꯁꯨ ꯃꯗꯨꯒꯤ ꯄꯣꯠꯁꯦ ꯏꯝꯄ꯭ꯂꯤꯃꯦꯟ ꯇꯧꯅꯕ ꯍꯣꯠꯅꯕ ꯃꯊꯧ ꯇꯥꯏ꯫ ꯗꯤꯁꯇ꯭ꯔꯤꯛ ꯃꯥꯄꯟꯅꯤ, ꯑꯔꯥꯏꯕ ꯅꯠꯇꯦ꯫ ꯃꯅꯤꯄꯨꯔ ꯄꯤꯛꯆꯔꯕꯁꯨ ꯗꯤꯁꯇ꯭ꯔꯤꯛ ꯃꯥꯄꯟꯅꯤ꯫ ꯑꯗꯨ ꯑꯣꯖꯥ, ꯃꯃꯥꯡꯒꯤ TPDSꯇ ꯅꯠꯇ꯭ꯔꯒ MGNREGAꯗ ꯀꯥ ꯍꯦꯟꯅ ꯁꯛꯁꯦꯁ ꯑꯣꯏꯕ ꯉꯝꯈꯤꯗ꯭ꯔꯒꯁꯨ, ꯍꯟꯗꯛꯀꯤ ꯅꯦꯁꯅꯦꯜ ꯐꯨꯗ ꯁꯦꯀ꯭ꯌꯨꯔꯤꯇꯤ ꯆꯍꯤ 2ꯒ ꯊꯥ 10ꯒꯤ ꯃꯇꯨꯡꯗ ꯃꯅꯤꯄꯨꯔꯗ ꯌꯧꯔꯛꯂꯤꯕ, ꯑꯩꯈꯣꯏꯒꯤ ꯀꯨꯝꯒꯤ ꯅꯣꯡꯒꯨꯝꯅ ꯊꯦꯡꯅ ꯌꯧꯔꯛꯂꯤꯕ ꯑꯗꯨꯒꯨꯝꯂꯕ, ꯑꯗꯨꯕꯨ ꯍꯟꯗꯛꯇꯤ ꯅꯣꯡ ꯌꯥꯝ ꯉꯟꯅ ꯌꯧꯔꯛꯈ꯭ꯔꯦ꯫ ꯑꯗꯨꯕꯨ ꯊꯦꯡꯉꯁꯨ ꯊꯦꯡꯅ ꯑꯩꯈꯣꯏꯒꯤ ꯑꯊꯦꯡꯕ ꯃꯣꯟꯁꯨꯟ ꯑꯃꯒꯨꯝꯅ ꯍꯥꯏꯔꯤꯕ ꯅꯦꯁꯅꯦꯜ ꯐꯨꯗ ꯁꯦꯀ꯭ꯌꯨꯔꯤꯇꯤ ꯑꯦꯛꯁꯤ ꯂꯥꯛꯑꯦ꯫ ꯑꯗꯨꯕꯨ ꯍꯟꯗꯛꯀꯤꯁꯤꯗꯤ ꯌꯥꯝꯅ ꯁꯛꯁꯦꯁꯐꯨꯜꯂꯤ ꯔꯟ ꯇꯧꯍꯟꯒꯦ ꯍꯥꯏ ꯇꯥꯔꯒꯗꯤ, ꯍꯣꯏ, ꯒꯚꯔꯟꯃꯦꯟꯠꯀꯤ ꯁꯥꯏꯠꯇꯩꯗꯤ ꯗ ꯁꯦꯝ ꯑꯣꯜ ꯁ꯭ꯇꯣꯔꯤ, ꯃꯃꯥꯡꯗ ꯇꯧꯔꯝꯕ ꯑꯗꯨꯃꯥꯏꯅ ꯃꯊꯪ ꯃꯊꯪ ꯑꯗꯨꯝ ꯇꯧꯔꯛꯄ ꯌꯥꯏ꯫ ꯀꯤꯂꯣ ꯌꯨꯝꯊꯣꯡ ꯑꯃꯗ, ꯑꯗꯨꯁꯨ ꯄ꯭ꯔꯥꯏꯌꯣꯔꯤꯇꯤ ꯍꯥꯎꯁ ꯍꯣꯜꯒꯤ ꯃꯇꯨꯡ ꯏꯟꯅ ꯌꯦꯡ ꯇꯥꯔꯒꯗꯤ, ꯌꯨꯝꯊꯣꯡ ꯑꯃꯗ ꯃꯤ ꯃꯉꯥ ꯂꯩ ꯇꯥꯔꯒꯗꯤ ꯀꯤꯂꯣ 25 ꯐꯪꯗꯣꯔꯤꯕꯅꯤ꯫ ꯃꯥꯅꯦ, ꯃꯥꯅꯦ꯫ ꯃꯉꯥ ꯃꯉꯥꯒꯤ ꯃꯇꯨꯡ ꯏꯟꯅ ꯑꯗꯨ ꯄꯤꯔꯛꯇꯕꯤꯗ ꯌꯨꯝꯊꯣꯡ ꯑꯃꯗ ꯀꯤꯂꯣ 5 5ꯗ ꯂꯣꯏꯁꯤꯟꯈꯤꯕ, ꯅꯠꯇ꯭ꯔꯒ ꯃꯤ ꯑꯃꯗ ꯀꯤꯂꯣ 1ꯗ ꯂꯣꯏꯁꯤꯟꯈꯤꯕꯁꯨ ꯌꯥꯔꯤ꯫ ꯌꯥꯔꯤꯕꯅꯤ, ꯑꯗꯨꯕꯨ ꯃꯁꯤ ꯊꯣꯛꯍꯜꯂꯣꯏꯒꯦ ꯍꯥꯏ ꯇꯥꯔꯒꯗꯤ ꯅꯤꯌꯣꯝ ꯆꯨꯝꯅ ꯄ꯭ꯔꯥꯏꯌꯣꯔꯤꯇꯤ ꯍꯥꯎꯁ ꯍꯣꯜ ꯑꯃꯗ ꯂꯩꯔꯤꯕ ꯃꯤ ꯑꯍꯨꯝ ꯂꯩꯔꯒꯅ ꯀꯤꯂꯣ 15, ꯃꯔꯤ ꯂꯩꯔꯒꯅ ꯀꯤꯂꯣ 20 ꯐꯪꯍꯟꯒꯦ ꯍꯥꯏ ꯇꯥꯔꯒꯗꯤ, ꯄꯕ꯭ꯂꯤꯛꯀꯤ ꯁꯥꯏꯠꯇꯒꯤ ꯑꯗꯨꯒ ꯐꯦꯌꯔ ꯄ꯭ꯔꯥꯏꯁ ꯁꯣꯞꯀꯤ ꯁꯥꯏꯠꯇꯒꯤ, ꯒꯚꯔꯟꯃꯦꯟꯠꯀꯤ ꯁꯥꯏꯠꯇꯒꯤ ꯀꯔꯤ ꯀꯔꯤꯗꯤ ꯆꯨꯝꯅ ꯇꯧꯕ ꯃꯊꯧ ꯇꯥꯏꯅ ꯈꯟꯕꯤ, ꯑꯣꯖꯥ? ꯌꯥꯝꯅ ꯅꯤꯡꯊꯤꯅ ꯆꯨꯝꯅ ꯇꯧꯕ ꯃꯊꯧ ꯇꯥꯏ꯫ ꯃꯔꯝꯗꯤ ꯀꯔꯤꯅꯣ ꯍꯥꯏꯔ, ꯐꯦꯌꯔ ꯄ꯭ꯔꯥꯏꯁ ꯁꯣꯞꯁꯤꯁꯦ, ꯃꯁꯤꯗꯩꯁꯤꯗ ꯃꯁꯤꯅ ꯅꯤꯡꯊꯤꯅ ꯏꯝꯄ꯭ꯂꯤꯃꯦꯟ ꯇꯧꯅ ꯍꯣꯠꯅꯕ꯫ ꯑꯆꯥꯟ ꯃꯤꯔꯥꯏ ꯅꯥꯏꯗꯅ꯫ ꯑꯣꯀꯦ꯫ ꯉꯁꯥꯏꯒꯤ ꯆꯦꯡ ꯄꯤꯗꯣꯔꯤꯁꯦ, ꯆꯦꯡ ꯑꯆꯥꯟ ꯃꯤꯔꯥꯏ ꯅꯥꯏꯕꯗꯤ ꯍꯧꯈ꯭ꯔꯦ, ꯑꯣꯖꯥ, ꯑꯩꯈꯣꯏꯒꯤ ꯀꯥꯔꯗ ꯁꯦꯝꯕꯗꯒꯤ ꯑꯗꯨꯝ ꯍꯧꯈ꯭ꯔꯦ꯫ ꯍꯧꯔꯦ꯫ ꯀꯥꯔꯗ ꯁꯦꯝꯕꯗꯒꯤ ꯑꯆꯥꯟ ꯃꯤꯔꯥꯏ ꯅꯥꯏꯕ ꯍꯧꯅꯔꯛꯄꯗꯒꯤꯅꯤꯅꯦ ꯏꯔꯥꯡ ꯂꯥꯛꯏꯁꯦ꯫ ꯏꯔꯥꯡ ꯂꯥꯛꯏꯁꯦ ꯑꯗꯨꯗꯒꯤꯅꯦꯕ꯫ ꯀꯥꯔꯗ ꯁꯦꯝꯕꯗꯒꯤ ꯑꯃꯗꯤ ꯍꯧꯖꯤꯛ ꯌꯦꯟꯕꯗꯒꯤ꯫ ꯑꯗꯨ ꯂꯥꯛꯈꯤꯅꯤ꯫ ꯂꯥꯛꯈꯤꯅꯤ, ꯃꯁꯤ ꯂꯥꯛꯑꯣꯏ ꯍꯥꯏꯅꯤꯡꯉꯥꯏ ꯂꯩꯇꯦꯕ꯫ ꯃꯈꯥ ꯇꯥꯕ ꯃꯌꯥꯝ ꯑꯃ ꯂꯥꯛꯈꯤꯅꯦꯕ꯫ ꯐꯪꯅꯤꯡꯗꯕꯁꯤꯕꯨ ꯀꯅꯥꯅꯣꯅꯦ? ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯇꯨꯡ ꯏꯟꯅ, ꯑꯩꯈꯣꯏꯒꯤ ꯒꯚꯔꯟꯃꯦꯟꯠꯀꯤ, ꯁ꯭ꯇꯦꯠ ꯒꯚꯔꯟꯃꯦꯟꯠꯀꯤ ꯑꯣꯏꯔꯣ, ꯁꯦꯟꯇꯔꯒꯤ ꯑꯣꯏꯔꯣ, ꯊꯕꯛ ꯇꯧꯕ ꯌꯨꯝ ꯑꯃꯗ, ꯌꯦꯁ, ꯃꯁꯤꯒꯤ ꯀꯥꯔꯗꯁꯦ ꯄꯤꯕ ꯌꯥꯗ꯭ꯔꯦ, ꯔꯦꯁꯟ ꯀꯥꯔꯗꯁꯦ ꯄꯤꯕ ꯌꯥꯗ꯭ꯔꯦ꯫ ꯑꯗꯨꯒ ꯒꯥꯔꯤ ꯃꯈꯣꯡ ꯃꯔꯤ ꯄꯥꯟꯕ, ꯌꯦꯁ, ꯏꯃꯨꯡꯗꯁꯨ ꯄꯤꯕ ꯌꯥꯗꯦ ꯍꯥꯏꯕ ꯋꯥꯐꯝ ꯂꯩꯔꯤ꯫ ꯑꯗꯨꯒ ꯑꯦꯅꯨꯋꯦꯜ ꯏꯟꯀꯝ, ꯆꯍꯤꯒꯤ ꯏꯟꯀꯝꯁꯤ, ꯑꯥꯏꯁꯤ ꯂꯨꯄꯥ 50,000, ꯌꯦꯁ, ꯒꯤ ꯃꯊꯛꯇ ꯑꯣꯏꯇꯥꯔꯒꯗꯤ ꯃꯗꯨꯗꯁꯨ ꯄꯤꯕ ꯌꯥꯗꯦ ꯍꯥꯏꯕꯒꯤ ꯀꯥꯔꯗꯁꯤ ꯄꯤꯕ ꯌꯥꯗꯦ ꯋꯥꯐꯝ ꯂꯩꯕꯅꯤ꯫ ꯑꯗꯨꯕꯨ ꯃꯁꯤꯗꯒꯤ ꯍꯦꯜꯂ ꯍꯦꯜꯂꯕ ꯒꯥꯔꯤꯒ ꯃꯈꯣꯡ ꯃꯔꯤ ꯄꯥꯟꯕ ꯊꯧꯕ, ꯌꯥꯝ ꯅꯨꯡꯉꯥꯏꯅ ꯂꯩꯕ ꯏꯃꯨꯡꯗꯁꯨ ꯀꯥꯔꯗ ꯐꯪꯕ ꯇꯥꯁꯨ ꯇꯥꯔꯦ, ꯎꯁꯨ ꯎꯔꯦ ꯍꯟꯗꯛꯀꯤꯁꯤꯗ꯫ ꯍꯣꯏ꯫ ꯀꯔꯤ ꯍꯥꯏꯕꯤꯅꯤꯡꯉꯤ, ꯑꯣꯖꯥ? ꯑꯗꯨꯅꯤꯅꯦ ꯉꯁꯥꯏꯅ ꯑꯩ ꯍꯥꯏꯖꯈꯤꯗꯣ꯫ ꯉꯁꯥꯏ ꯀꯥꯔꯗ ꯄꯤꯕ ꯃꯇꯝꯗꯀꯣ, ꯑꯆꯥꯟ ꯃꯤꯔꯥꯏ ꯅꯥꯏꯕ ꯚꯣꯠ ꯕꯦꯡꯛꯀꯤ ꯊꯕꯛꯇ ꯔꯥꯖꯅꯤꯇꯤ ꯑꯣꯂꯥꯁꯤꯡꯁꯤꯅ ꯈꯨꯠ ꯊꯤꯡꯖꯤꯜꯂꯒ ꯃꯗꯨꯒꯨꯝꯕ ꯃꯌꯥꯝ ꯑꯃ ꯊꯣꯔꯛꯀꯅꯦꯕ꯫ ꯃꯗꯨꯒꯨꯝꯕ ꯊꯣꯛꯂꯛꯑꯣꯏ ꯍꯥꯏꯅꯤꯡꯉꯥꯏ ꯂꯩꯄꯣꯠꯇꯦ꯫ ꯃꯁꯤꯅꯤ ꯌꯥꯝꯅ ꯂꯨꯔꯤꯁꯦ꯫ ꯌꯥꯝꯅ ꯂꯨꯔꯤꯁꯦ ꯃꯃꯥꯡꯗꯁꯨꯀꯣ, ꯉꯁꯥꯏꯒꯤ BPLꯒꯤ ꯆꯦꯡ ꯐꯪꯕꯗ, ꯑꯗꯨꯒꯤ ꯆꯦꯡ ꯐꯪꯕ ꯃꯌꯥꯝ ꯑꯃꯗ ꯑꯁꯤ ꯏꯅꯥꯛ ꯀꯩꯔꯥꯛ ꯈꯨꯟꯕꯗ ꯄꯤꯔꯝꯃꯤ ꯍꯥꯏꯕꯒꯤ ꯋꯥꯊꯣꯛ ꯃꯌꯥꯝ ꯑꯃ ꯂꯩꯈ꯭ꯔꯦꯕ꯫ ꯍꯧꯖꯤꯛꯁꯨ ꯂꯥꯛꯀꯗꯧꯔꯤꯕ ꯄꯣꯠꯁꯦ, ꯃꯤꯑꯣꯏꯕꯁꯦ ꯀꯥꯟꯅꯕ ꯐꯪꯅꯤꯡꯗꯕ ꯃꯤꯕꯨ ꯂꯩꯕ꯭ꯔꯅꯦ? ꯀꯥꯟꯅꯕ ꯐꯪꯅꯤꯡꯗꯕ ꯃꯤꯕꯨ ꯂꯩꯇꯦ꯫ ꯀꯥꯟꯅꯕ ꯐꯪꯅꯕ ꯍꯣꯠꯅꯔꯛꯄꯗ ꯉꯁꯥꯏꯒꯤ ꯑꯩꯒꯤ ꯍꯥꯏꯕ ꯋꯥꯈꯜꯗꯣ ꯑꯗꯨꯅ ꯃꯥꯡ ꯊꯥꯔꯒꯗꯤ ꯃꯗꯨꯅ ꯂꯩꯕꯥꯛ ꯋꯥꯊꯣꯛ ꯑꯣꯏꯔꯛꯀꯅꯦꯕ꯫ ꯂꯩꯕꯥꯛ ꯋꯥꯊꯣꯛ ꯑꯣꯏꯗꯅꯕ ꯁꯦꯝꯕꯤꯌꯨ ꯁꯔꯀꯥꯔꯅ꯫ ꯂꯩꯕꯥꯛ ꯋꯥꯊꯣꯛ ꯑꯣꯏꯔꯛꯄ ꯀꯥꯟꯗ, ꯏꯔꯥꯡ ꯂꯥꯛꯑꯀꯥꯟꯗꯗ ꯍꯌꯦꯡ ꯉꯁꯥꯏꯒꯤ ꯄꯣꯠꯁꯦ ꯃꯥꯡꯍꯟꯅꯕ ꯇꯧꯕꯤꯅꯣꯕ ꯃꯔꯛꯇ꯫ ꯄꯣꯠꯁꯦ ꯉꯁꯥꯏꯒꯤ ꯐꯖꯈ꯭ꯔꯕ ꯅꯦꯁꯅꯦꯜ ꯐꯨꯗ ꯁꯦꯀꯨꯔꯤꯇꯤ ꯑꯦꯛꯁꯦ ꯀꯔꯤ ꯇꯧꯕꯒꯤ ꯂꯦꯞꯈꯤꯕꯅꯣ? ꯍꯥꯏꯕꯗꯤ ꯋꯥꯊꯣꯛ ꯑꯃ, ꯋꯥꯊꯣꯛ ꯂꯥꯛꯑꯗꯤ ꯂꯥꯟꯊꯣꯛ ꯂꯥꯛꯑꯦꯅꯦ꯫ ꯋꯥꯊꯣꯛ ꯂꯥꯛꯑꯒꯗꯤ ꯉꯁꯥꯏꯒꯤ ꯂꯥꯟꯊꯣꯛ ꯑꯃ ꯂꯥꯛꯑꯅꯦꯕ꯫ ꯂꯥꯟꯊꯣꯛ ꯂꯥꯛꯑꯀꯥꯟꯗ ꯃꯁꯤ ꯂꯦꯞꯈꯤꯕꯁꯦ, ꯃꯁꯤ ꯇꯧꯍꯟꯕꯤꯒꯅꯨꯕ꯫ ꯌꯥꯝꯅ ꯇꯁꯦꯡ ꯇꯁꯦꯡꯅ ꯂꯩꯇ ꯂꯥꯏꯔꯁꯤꯡꯗ ꯐꯪꯒꯗꯕ ꯆꯦꯡꯁꯦ ꯅꯤꯡꯊꯤꯅ ꯐꯪꯍꯟꯅꯕ ꯍꯣꯠꯅꯕꯤꯌꯣꯕ꯫ ꯃꯗꯨꯅꯦꯕ ꯑꯩꯈꯣꯏꯅ ꯊꯝꯖꯅꯤꯡꯉꯤꯁꯦ꯫ ꯑꯗꯨꯅ ꯍꯧꯖꯤꯛ ꯂꯥꯛꯏꯁꯦ, ꯀꯥꯔꯗ ꯄꯤꯕ ꯃꯇꯝꯗ ꯊꯃꯣꯏ ꯁꯦꯡꯅ ꯂꯩꯇ ꯂꯥꯏꯔꯁꯤꯡꯁꯦ ꯈꯟꯗꯣꯛꯑꯒ ꯄꯤꯕꯤꯌꯨ꯫ ꯔꯥꯖꯅꯤꯇꯤ ꯈꯨꯠ ꯌꯥꯎꯕꯤꯒꯅꯨ꯫ ꯂꯣꯀꯦꯜ ꯕꯣꯗꯤꯁꯤꯡꯗ ꯁꯤꯟꯅꯕꯤꯌꯨ꯫ ꯑꯗꯒꯤ ꯉꯁꯥꯏꯒꯤ ꯂꯩꯔꯤꯕ ꯄꯣꯠꯁꯦ ꯀꯔꯝ ꯍꯥꯏꯅ ꯂꯩꯒꯗꯒꯦ ꯍꯥꯏꯕ ꯃꯇꯝꯗ, ꯉꯁꯥꯏꯒꯤ ꯐꯤꯌꯥꯔ ꯄ꯭ꯔꯥꯏꯁ ꯁꯣꯞꯁꯦ ꯉꯁꯥꯏꯅ ꯉꯁꯤ ꯂꯥꯎꯊꯣꯛꯏꯕ ꯅꯨꯃꯤꯠꯁꯤꯗ ꯐꯤꯌꯥꯔ ꯄ꯭ꯔꯥꯏꯁ ꯁꯣꯞꯁꯦ ꯉꯁꯥꯏꯅ ꯃꯃꯤꯡꯁꯦ ꯄ꯭ꯔꯖꯥ ꯃꯤꯌꯥꯝꯗ ꯈꯪꯍꯟꯒꯗꯕꯅꯦꯕ꯫ ꯀꯔꯤꯒꯤ ꯈꯪꯍꯟꯕꯤꯗ꯭ꯔꯤꯅꯣꯕ? ꯏꯂꯦꯛꯇ꯭ꯔꯣꯅꯤꯛ ꯃꯦꯗꯤꯌꯥꯗ ꯅꯠꯇ꯭ꯔꯒꯅ ꯑꯩꯈꯣꯏꯒꯤ ꯄ꯭ꯔꯤꯟꯠ ꯃꯦꯗꯤꯌꯥꯗ ꯉꯁꯥꯏꯒꯤ ꯐ꯭ꯔꯥꯏ ꯄ꯭ꯔꯥꯏꯁ ꯑꯣꯐꯁꯦ, ꯂꯤꯁꯁꯦ ꯉꯁꯥꯏꯅ ꯈꯪꯍꯟꯕ ꯃꯊꯧ ꯇꯥꯏꯌꯦꯕ꯫ ꯂꯤꯁꯁꯤꯡꯁꯦ ꯊꯦꯠꯇꯣꯛꯄꯤꯔꯗꯕꯅꯦ꯫ ꯂꯤꯁ ꯈꯪꯍꯟꯕ ꯃꯊꯧ ꯇꯥꯔꯦ꯫ ꯑꯦꯠ the ꯁꯦꯝ ꯇꯥꯏꯝ ꯑꯩꯈꯣꯏꯒꯤ ꯕꯦꯅꯤꯐꯤꯁꯔꯤ ꯑꯣꯏꯒꯗꯧꯔꯤꯕ ꯍꯥꯎꯁꯍꯣꯜꯁꯤꯡꯅꯁꯨ ꯃꯥꯒꯤ ꯑꯦꯅꯨꯋꯦꯜ ꯏꯟꯀꯝꯁꯦ ꯂꯨꯄꯥ 50,000ꯗꯤ ꯍꯦꯜꯂꯕ, ꯑꯗꯩ ꯃꯥꯒꯤ ꯀꯟꯗꯤꯁꯟ ꯃꯌꯥꯝꯗꯣ꯫ ꯀꯟꯗꯤꯁꯟ ꯃꯌꯥꯝꯗꯨ ꯃꯗꯨ ꯐꯨꯜꯐꯤꯜ ꯇꯧꯕ ꯅꯠꯇ꯭ꯔꯒ ꯃꯗꯨꯒꯤ ꯋꯥꯡꯃꯗ ꯂꯩꯕ ꯃꯤꯁꯤꯡꯅꯗꯤ ꯃꯁꯥꯅ ꯈꯪꯅ ꯑꯩꯅ ꯂꯧꯔꯤꯕ ꯀꯥꯔꯗꯁꯤ ꯂꯥꯜꯂꯤꯀꯣ ꯍꯥꯏꯅ ꯑꯣꯅꯦꯁꯂꯤ ꯊꯥꯗꯣꯛꯄ ꯑꯃ, ꯒꯤꯚ ꯑꯞ ꯇꯧꯕ ꯃꯊꯧ ꯇꯥꯔꯦ꯫ ꯉꯁꯥꯏꯒꯤ ꯀꯩꯅꯣꯗꯣ꯫ ꯅꯔꯦꯟꯗ꯭ꯔ ꯃꯣꯗꯤꯒꯤ ꯑꯩꯈꯣꯏꯒꯤ ꯁꯕꯁꯤꯗꯥꯏꯁ ꯒ꯭ꯌꯥꯁꯇ, ꯑꯩ ꯁꯕꯁꯤꯗꯥꯏꯁ ꯒ꯭ꯌꯥꯁ ꯂꯧꯖꯅꯤꯡꯗ꯭ꯔꯦ, ꯁꯕꯁꯤꯗꯤ ꯂꯧꯅꯤꯡꯗ꯭ꯔꯦ, ꯃꯁꯥꯒꯤ ꯑꯁꯦꯡꯕ ꯃꯃꯟꯗ ꯄꯤꯖꯒꯦ, ꯑꯩ ꯄꯩꯁꯥꯗꯣ ꯄꯤꯕ ꯉꯝꯃꯤ ꯍꯥꯏꯗꯅ ꯃꯌꯥꯝ ꯒꯤꯚ ꯑꯞ ꯇꯧꯅꯈꯤꯗꯅ, ꯑꯣꯖꯥ? ꯉꯔꯥꯡꯃꯛ ꯉꯁꯥꯏ ꯇꯧꯕꯗꯣ, ꯉꯔꯥꯡꯃꯛ ꯃꯥꯒꯤ 19ꯁꯨꯕ ꯑꯦꯗꯤꯁꯟꯗ ꯍꯥꯏꯗꯣ, ꯃꯣꯗꯤꯅ ꯃꯤꯑꯣꯏ ꯀꯔꯣꯔ 1, ꯉꯁꯥꯏꯒꯤ ꯂꯩꯕꯥꯛ ꯑꯁꯤꯒꯤ ꯃꯤꯑꯣꯏ ꯀꯔꯣꯔ 1 ꯁꯕꯁꯤꯗꯥꯏꯁ ꯂꯧꯖꯔꯔꯣꯏ ꯍꯥꯏꯅ ꯉꯁꯥꯏ ꯁꯔꯦꯟꯗꯔ ꯇꯧꯔꯦ꯫ ꯇꯧꯗꯅ ꯂꯨꯄꯥ 3 ꯄꯤꯕ ꯆꯦꯡꯁꯦ ꯑꯩꯅ ꯂꯧꯕ ꯃꯇꯤꯛ ꯆꯥꯗ꯭ꯔꯦ, ꯍꯥꯏꯗꯤ ꯑꯩꯉꯣꯟꯗ ꯄꯩꯁꯥ ꯌꯥꯝ ꯂꯩꯔꯦ, ꯑꯩ ꯏꯅꯥꯛ ꯀꯩꯔꯥꯛ ꯈꯨꯟꯕ ꯃꯤ ꯑꯃꯅꯤ, ꯑꯩꯅ ꯀꯔꯤꯒꯤꯗꯃꯛꯇ ꯂꯨꯄꯥ 3 ꯄꯤꯕ ꯆꯦꯡ ꯂꯧꯒꯗꯕꯅꯣ ꯍꯥꯏꯕꯅ ꯃꯁꯥ ꯃꯇꯣꯝꯇ ꯁꯔꯦꯟꯗꯔ ꯇꯧꯖꯕ ꯃꯊꯧ ꯇꯥꯔꯤꯕ, ꯑꯣꯖꯥ? ꯁꯔꯦꯟꯗꯔ ꯇꯧꯕꯗꯣ, ꯑꯗꯨꯅꯦ ꯑꯩ ꯍꯥꯏꯖꯔꯤꯁꯦ꯫ ꯂꯩꯕꯥꯛꯁꯤꯗꯗꯤ ꯃꯗꯨ, ꯑꯩꯈꯣꯏꯒꯤ ꯔꯥꯖ꯭ꯌꯁꯤꯗꯗꯤ ꯃꯗꯨ ꯂꯩꯔꯣꯏꯕ꯫ ꯇꯨꯃꯤꯟꯅ ꯑꯗꯨꯝ ꯇꯨꯃꯤꯟꯅ ꯂꯩꯈꯤꯅꯦꯕ꯫ ꯀꯥꯟꯅꯕ ꯄꯥꯝꯕꯁꯦ ꯑꯩꯈꯣꯏ ꯁꯤꯗꯅ ꯊꯜꯂꯦꯕ꯫ ꯑꯗꯨꯅ ꯂꯩꯇ ꯂꯥꯏꯔꯁꯤꯡꯁꯦ, ꯂꯩꯇ ꯂꯥꯏꯔ ꯃꯌꯥꯝ ꯑꯁꯤꯅ ꯐꯪꯍꯧꯔꯣꯏꯕ꯫ ꯏꯅꯥꯛ ꯀꯩꯔꯥꯛ ꯈꯨꯟꯕ ꯃꯌꯥꯝ ꯑꯃꯅ ꯐꯪꯈꯤꯗꯅꯀꯣ, ꯃꯗꯨꯒꯤ ꯂꯩꯄꯥꯛꯀꯤ ꯋꯥꯊꯣꯛ ꯑꯣꯏꯔꯛꯀꯗꯧꯔꯤꯅꯦꯕ꯫ ꯂꯩꯄꯥꯛ ꯋꯥꯊꯣꯛ ꯑꯣꯏꯗꯅꯕ ꯁꯦꯝꯕꯤꯌꯨ꯫ ꯁꯔꯀꯥꯔ ꯑꯃ ꯂꯩꯔꯕꯗꯤ ꯁꯔꯀꯥꯔꯁꯦ ꯄ꯭ꯔꯖꯥꯅ ꯈꯟꯕ ꯃꯤꯍꯨꯠꯅꯤ꯫ ꯂꯩꯇ ꯂꯥꯏꯔ ꯑꯗꯒꯤ ꯏꯅꯥꯛ ꯀꯩꯔꯥꯛ ꯈꯨꯟꯕ ꯑꯅꯤꯃꯛꯀꯤ ꯔꯤꯄ꯭ꯔꯖꯦꯟ ꯇꯧꯔꯤꯕꯅꯦꯕ ꯁꯔꯀꯥꯔꯁꯦ꯫ ꯑꯅꯤꯃꯛꯅ ꯈꯜꯂꯛꯄ ꯁꯔꯀꯥꯔꯅꯦꯕ꯫ ꯑꯗꯨ ꯑꯣꯏꯔꯒꯗꯤ ꯁꯔꯀꯥꯔ ꯅꯤꯌꯣꯝ ꯆꯨꯝꯅ ꯄ꯭ꯔꯖꯥꯒꯤ ꯃꯤꯍꯨꯠ ꯑꯃ ꯑꯣꯏꯅ ꯊꯕꯛ ꯇꯧꯕꯤꯌꯣꯕ꯫ ꯊꯕꯛ ꯇꯧꯔꯀꯥꯟꯗ ꯃꯗꯨ ꯑꯁꯦꯡꯕ ꯏꯝꯄ꯭ꯂꯤꯃꯦꯟ ꯇꯧꯗꯨꯅ ꯃꯁꯤꯒꯤ ꯆꯠꯅ ꯄꯊꯥꯞꯁꯦ ꯃꯁꯤ ꯊꯨꯒꯥꯏꯗꯅ ꯐꯨꯗ ꯁꯦꯀ꯭ꯌꯨꯔꯤꯇꯤ ꯑꯦꯛꯁꯦ ꯅꯤꯡꯊꯤꯅ ꯆꯠꯅꯕ ꯉꯝꯒꯅꯦꯕ꯫ ꯅꯤꯡꯊꯤꯅ ꯆꯠꯅꯕ ꯉꯝꯅ ꯍꯣꯠꯅꯕꯤꯕ ꯍꯥꯏꯕꯁꯤ ꯁꯔꯀꯥꯔꯒꯤ ꯃꯊꯧꯅꯦꯕ꯫ ꯂꯃꯈꯥꯡꯗ ꯃꯁꯤꯒꯤ ꯚꯣꯠ ꯕꯦꯡꯀꯤꯗꯃꯛꯇꯀꯣ, ꯚꯣꯠ ꯐꯪꯅꯅꯕ ꯔꯥꯖꯅꯤꯇꯤ ꯈꯨꯠ ꯇꯧꯔꯒꯗꯤ ꯃꯁꯤꯅ ꯂꯩꯄꯥꯛ ꯋꯥꯊꯣꯛ ꯑꯣꯏꯔꯛꯀꯅꯤ꯫ ꯂꯩꯄꯥꯛ ꯋꯥꯊꯣꯛ ꯑꯣꯏꯗꯅꯕ ꯁꯦꯝꯕꯤꯌꯨ꯫ ꯂꯣꯏꯅꯅ ꯑꯩꯈꯣꯏꯅ ꯍꯥꯏꯖꯅꯤꯡꯉꯤꯁꯦ ꯉꯁꯥꯏꯒꯤ ꯕꯦꯅꯤꯐꯤꯁꯔꯤꯁꯤꯡꯁꯤꯗ ꯀꯥꯔꯗꯁꯤꯡꯁꯤ ꯂꯣꯏꯅ ꯁꯨꯅ ꯄꯤꯔꯕ꯭ꯔꯥ? ꯃꯁꯤꯅꯦꯕ ꯌꯥꯝ ꯍꯪꯅꯤꯡꯉꯤꯗꯤ꯫ ꯀꯗꯥꯏꯗꯒꯤ ꯆꯦꯡ ꯂꯧꯒꯗꯧꯔꯤ? ꯉꯁꯤ ꯂꯥꯎꯊꯣꯛꯐꯝ ꯊꯣꯛꯇ꯭ꯔꯥ? ꯆꯦꯡ ꯀꯗꯥꯏꯗꯒꯤ ꯆꯦꯡ ꯐꯪꯗꯧꯔꯤꯒꯦꯕ? ꯆꯦꯡ ꯐꯪꯐꯝ ꯀꯗꯥꯏꯗꯅꯣꯕ? ꯑꯣꯀꯦ, ꯆꯦꯡ ꯐꯪꯐꯝ ꯀꯗꯥꯏꯗꯅꯣ ꯍꯥꯏꯕꯅꯤ꯫ ꯅꯦꯁꯅꯦꯜ ꯐꯨꯗ ꯁꯦꯀ꯭ꯌꯨꯔꯤꯇꯤꯒꯤ, ꯐꯨꯗ ꯁꯦꯀ꯭ꯌꯨꯔꯤꯇꯤ ꯍꯥꯏꯕ ꯋꯥꯍꯩꯁꯤꯒꯤ ꯋꯥꯍꯟꯊꯣꯛ ꯑꯍꯨꯝꯅꯤ꯫ ꯑꯍꯥꯟꯕꯗ ꯑꯦꯚꯥꯏꯂꯦꯕꯤꯂꯤꯇꯤ, ꯍꯥꯏꯔꯤꯕ ꯆꯦꯡ ꯆꯥꯛꯁꯤꯡꯁꯦ ꯂꯩꯔꯕ꯭ꯔꯥ? ꯑꯅꯤꯁꯨꯕꯗ ꯑꯦꯛꯁꯦꯁꯤꯕꯤꯂꯤꯇꯤ, ꯃꯗꯨ ꯃꯤꯌꯥꯝꯅ ꯏꯔꯥꯏ ꯂꯥꯏꯅ ꯂꯧꯐꯝꯗꯨꯁꯨ ꯂꯩꯔꯕ꯭ꯔꯥ ꯍꯥꯏꯕꯅꯤ꯫ ꯍꯧꯖꯤꯛ ꯐꯥꯎꯒꯤ ꯑꯣꯏꯅꯗꯤ ꯑꯦꯚꯥꯏꯂꯦꯕꯤꯂꯤꯇꯤ, ꯍꯣꯏ, ꯑꯩꯈꯣꯏ ꯒꯚꯔꯟꯃꯦꯟꯠꯀꯤ ꯁ꯭ꯇꯣꯛꯇ ꯆꯦꯡ ꯃꯌꯥꯝ ꯑꯃ ꯂꯩꯔꯝꯕꯗꯤ ꯌꯥꯔꯦ, ꯃꯗꯨꯒꯤꯁꯨ ꯌꯥꯝ ꯆꯥꯎꯕ ꯀ꯭ꯋꯦꯁꯆꯟ ꯑꯃ ꯂꯩꯔꯤ꯫ ꯃꯅꯤꯄꯨꯔꯗ ꯂꯩꯔꯤꯕ ꯒꯣꯗꯥꯎꯟꯁꯤꯡ ꯑꯁꯤ ꯃꯁꯤꯡ ꯌꯥꯝꯗꯦ, ꯃꯔꯝ ꯑꯗꯨꯅ ꯃꯅꯤꯄꯨꯔꯒꯤ ꯃꯤꯌꯥꯝꯅ ꯀꯣꯟꯅꯒꯗꯕ ꯆꯦꯡꯒꯤ ꯁ꯭ꯇꯣꯛꯁꯤ ꯃꯄꯥꯟ ꯂꯝꯗꯒꯤ ꯄꯨꯁꯤꯜꯂꯛꯄ ꯉꯝꯗ꯭ꯔꯤ꯫ ꯑꯩꯈꯣꯏ ꯏꯁꯥꯒꯤ ꯑꯣꯏꯅꯁꯨ ꯄ꯭ꯔꯗꯛꯁꯟ ꯁꯦꯡꯁꯟ ꯇꯧꯕ ꯉꯝꯖꯗ꯭ꯔꯤ꯫ ꯃꯔꯝ ꯑꯗꯨꯅ ꯑꯦꯚꯥꯏꯂꯦꯕꯤꯂꯤꯇꯤꯒꯤ ꯌꯥꯝ ꯆꯥꯎꯕ ꯀ꯭ꯋꯦꯁꯆꯟ ꯑꯃꯁꯨ ꯂꯩꯔꯤ꯫ ꯑꯅꯤꯁꯨꯕ ꯀ꯭ꯋꯦꯁꯆꯟꯗ ꯑꯦꯛꯁꯦꯁꯤꯕꯤꯂꯤꯇꯤ, ꯑꯩꯈꯣꯏꯅ ꯂꯧꯒꯗꯧꯔꯤꯕꯁꯦ ꯀꯗꯥꯏꯗꯒꯤꯅꯣ? ꯐꯦꯌꯔ ꯄ꯭ꯔꯥꯏꯁ ꯁꯣꯞꯁꯤꯡꯗꯒꯤꯅꯤ꯫ ꯍꯥꯏꯔꯤꯕ ꯂꯧꯒꯗꯕ ꯃꯐꯝꯁꯤꯡꯁꯤꯁꯨ ꯀ꯭ꯂꯤꯌꯔ ꯑꯣꯏꯗꯔꯤ, ꯀꯗꯥꯏ ꯀꯗꯥꯏꯗ ꯐꯪꯒꯗꯕꯅꯣ ꯍꯥꯏꯕ ꯈꯪꯗꯔꯤ꯫ ꯍꯟꯗꯛꯇ ꯎꯔꯤꯄꯣꯛꯇꯁꯨ ꯀꯦꯁ ꯂꯩꯈ꯭ꯔꯦ꯫ ꯎꯔꯤꯄꯣꯛꯀꯤ ꯂꯩꯀꯥꯏ ꯃꯔꯤꯒꯤ ꯃꯐꯝ, ꯂꯩꯀꯥꯏ ꯃꯔꯤꯁꯤꯒꯤ ꯑꯣꯏꯕ ꯑꯦꯖꯦꯟ ꯑꯃ ꯃꯊꯧ ꯇꯥꯕꯗꯨ, ꯐꯦꯌꯔ ꯄ꯭ꯔꯥꯏꯁ ꯁꯣꯞ ꯃꯊꯧ ꯇꯥꯕꯗꯨ, ꯑꯇꯣꯞꯄ ꯃꯉꯥꯁꯨꯕ ꯂꯩꯀꯥꯏꯒꯤ ꯃꯤꯑꯣꯏ ꯑꯃꯗ ꯐꯦꯌꯔ ꯄ꯭ꯔꯥꯏꯁ ꯁꯣꯞ ꯄꯤꯁꯜꯂꯝꯕꯗꯒꯤ ꯃꯌꯥꯝ ꯋꯥꯊꯣꯛ ꯑꯣꯏꯈꯤꯕ ꯂꯩꯈ꯭ꯔꯦ꯫ ꯃꯔꯝ ꯑꯗꯨꯅ ꯃꯇꯥꯡ ꯁ꯭ꯋꯥꯏꯗ ꯌꯥꯝꯅ ꯆꯥꯎꯕ ꯀ꯭ꯋꯦꯁꯆꯟꯁꯤ, ꯕꯤꯒꯦꯁ ꯀ꯭ꯋꯦꯁꯆꯟ ꯇꯨꯅꯥꯏꯠ ꯏꯁ ꯑꯩꯈꯣꯏꯒꯤ ꯐꯦꯌꯔ ꯄ꯭ꯔꯥꯏꯁ ꯁꯣꯞꯁꯦ ꯀꯗꯥꯏ ꯀꯗꯥꯏꯗꯅꯣ, ꯑꯗꯨꯒ ꯕꯦꯅꯤꯐꯤꯁꯔꯤꯁꯤꯡꯅ ꯀꯅꯥ ꯀꯅꯥꯅꯣ ꯍꯥꯏꯕꯁꯤ ꯃꯌꯦꯛ ꯁꯦꯡꯅ ꯃꯤꯌꯥꯝꯗ ꯈꯪꯍꯟꯕ ꯃꯊꯧ ꯇꯥꯔꯤ꯫ ꯐꯦꯌꯔ ꯄ꯭ꯔꯥꯏꯁ ꯁꯣꯞ ꯑꯣꯅꯔ ꯑꯣꯏꯒꯗꯧꯔꯤꯕ, ꯑꯦꯖꯦꯟ ꯑꯣꯏꯒꯗꯧꯔꯤꯕ ꯃꯁꯥꯗꯁꯨ ꯈꯟꯕ ꯃꯊꯧ ꯇꯥꯔꯤ, ꯕꯦꯅꯤꯐꯤꯁꯔꯤꯁꯇꯁꯨ ꯈꯟꯕ ꯃꯊꯧ ꯇꯥꯔꯤ꯫ ꯈꯪꯕ ꯇꯥꯏ꯫ ꯑꯗꯨꯅ ꯌꯥꯝ ꯆꯥꯎꯏꯗꯤ꯫ ꯕꯦꯅꯤꯐꯤꯁꯔꯤꯁꯤꯡꯅ ꯀꯥꯔꯗ ꯅꯤꯡꯊꯤꯅ ꯌꯦꯟꯊꯣꯛꯄꯤꯕ, ꯀꯥꯔꯗ ꯁꯨꯅ ꯐꯪꯍꯜꯂꯕ꯭ꯔꯥ? ꯑꯗꯩ ꯐꯦꯌꯔ ꯄ꯭ꯔꯥꯏꯁ ꯁꯣꯞꯀꯤ ꯃꯃꯤꯡ ꯀꯔꯤꯅꯣ? ꯀꯗꯥꯏ ꯀꯗꯥꯏꯗ ꯂꯩ? ꯅꯝꯕꯔ ꯀꯌꯥ ꯁꯨꯕ ꯍꯥꯡꯗꯣꯔꯤ? ꯅꯝꯕꯔ ꯀꯌꯥ ꯍꯥꯡꯗꯣꯔꯤ? ꯏꯝꯐꯥꯜ ꯏꯁꯇꯅ ꯀꯌꯥꯅꯣ? ꯀꯦꯟꯗ꯭ꯔꯗꯨ ꯏꯝꯐꯥꯜ ꯏꯁꯀꯤ ꯍꯥꯏꯔꯒ, ꯏꯝꯐꯥꯜ ꯏꯁꯀꯤ ꯀꯔꯝ ꯀꯔꯝ ꯀꯦꯟꯗ꯭ꯔꯗꯅꯣ? ꯑꯗꯒꯤ ꯋꯦꯁꯀꯤ ꯀꯔꯝ ꯀꯔꯝ ꯀꯦꯟꯗ꯭ꯔꯗꯅꯣ? ꯍꯥꯡꯒꯗꯧꯔꯤꯕ ꯀꯩꯅꯣ ꯐꯦꯌꯔ ꯄ꯭ꯔꯥꯏꯁ ꯁꯣꯞꯁꯦ ꯀꯗꯥꯏ ꯀꯗꯥꯏꯗꯅꯣ? ꯏꯝꯐꯥꯜ ꯏꯁꯀꯤ ꯃꯃꯤꯡ ꯃꯊꯥꯒ ꯑꯦꯗ꯭ꯔꯦꯁꯀ ꯌꯦꯁ, ꯌꯦꯁ, ꯋꯥꯡꯈꯩ ꯀꯦꯟꯗ꯭ꯔꯗ ꯍꯥꯡꯒꯅꯤ ꯍꯥꯏꯔꯁꯦ꯫ ꯋꯥꯡꯈꯩ ꯀꯦꯟꯗ꯭ꯔ ꯄꯤꯔꯅꯤ ꯍꯥꯏꯔꯦ꯫ ꯋꯥꯡꯈꯩ ꯀꯦꯟꯗ꯭ꯔꯗ ꯐꯦꯌꯔ ꯄ꯭ꯔꯥꯏꯁ ꯀꯔꯤ ꯂꯩꯀꯥꯏꯗꯅꯣ? ꯀꯔꯤ ꯂꯩꯀꯥꯏꯗꯅꯣ? ꯐꯦꯌꯔ ꯄ꯭ꯔꯥꯏꯁ ꯁꯣꯞ ꯀꯌꯥ ꯂꯩꯒꯗꯒꯦ? ꯃꯗꯨ ꯁꯔꯀꯥꯔꯅ ꯑꯃꯠꯇ ꯈꯪꯍꯟꯗ꯭ꯔꯤꯁꯦ ꯀꯔꯤꯒꯤꯅꯣꯕ? ꯍꯧꯗꯣꯛꯑꯦ ꯍꯥꯏꯕꯁꯤꯅ ꯌꯥꯒꯗ꯭ꯔꯦ ꯃꯤ? ꯑꯣꯀꯦ, ꯍꯧꯗꯣꯛꯑꯦ ꯍꯥꯏꯕꯁꯤꯅ ꯌꯥꯗꯣꯔꯤꯕ꯭ꯔꯥ? ꯇꯁꯦꯡꯅ ꯍꯧꯗꯣꯛꯄ ꯍꯥꯏꯇꯥꯔꯒꯗꯤ ꯍꯥꯏꯔꯤꯕ ꯂꯤꯁꯁꯤꯡꯁꯤ ꯂꯤꯁ, ꯌꯦꯁ, ꯌꯦꯁ꯫ ꯑꯦꯛꯇꯤꯚꯦꯠꯃꯛ ꯇꯧꯗ꯭ꯔꯒꯁꯨ ꯍꯥꯏꯔꯤꯕ ꯃꯤꯑꯣꯏꯁꯤꯡꯁꯤꯅ ꯑꯩꯈꯣꯏꯒꯤ ꯕꯦꯅꯤꯐꯤꯁꯔꯤ ꯑꯣꯏꯔꯒꯅꯤ, ꯍꯥꯏꯔꯤꯕ ꯃꯤꯑꯣꯏꯁꯤꯡꯁꯤꯅ ꯑꯩꯈꯣꯏꯒꯤ ꯐꯦꯌꯔ ꯄ꯭ꯔꯥꯏꯁ ꯁꯣꯞ ꯔꯟ ꯇꯧꯒꯅꯤ ꯍꯥꯏꯕꯒꯤ ꯃꯃꯤꯡ ꯃꯊꯥꯐꯥꯎ ꯂꯥꯎꯊꯣꯛꯄꯤ ꯇꯥꯔꯒꯗꯤ, ꯍꯧꯖꯤꯛꯃꯛ ꯔꯟ ꯇꯧꯗ꯭ꯔꯒꯁꯨ ꯐꯦꯌꯔ ꯄ꯭ꯔꯥꯏꯁ ꯁꯣꯞ 10 ꯈꯛꯇꯪꯗ ꯔꯟ ꯇꯧꯔꯒꯁꯨ ꯃꯤꯌꯥꯝꯅ ꯈꯔ ꯃꯈꯩꯗꯤ ꯊꯋꯥꯏ ꯅꯨꯡꯉꯥꯏꯖꯒꯗꯕꯅꯤ꯫ ꯑꯗꯨꯒ ꯑꯃꯨꯛꯀ ꯍꯥꯏꯖꯅꯤꯡꯉꯤꯁꯦ, ꯑꯩꯈꯣꯏꯅ ꯉꯁꯤꯁꯦ ꯍꯧꯗꯣꯛꯈ꯭ꯔꯦꯕ꯫ ꯍꯧꯖꯤꯛ ꯐꯥꯎꯕꯗ ꯀꯥꯔꯗ ꯑꯁꯨꯛ ꯄꯤꯈ꯭ꯔꯦꯁꯦ꯫ ꯀꯥꯔꯗ ꯑꯁꯨꯛ ꯄꯤꯈ꯭ꯔꯦ꯫ ꯑꯗꯨꯒ ꯂꯦꯝꯍꯧꯔꯤꯕ ꯀꯥꯔꯗꯁꯦ ꯇꯥꯡ ꯑꯁꯨꯛꯇ ꯑꯗꯨꯝ ꯃꯇꯨꯡ ꯌꯦꯟꯊꯣꯛꯀꯅꯤ ꯀꯥ ꯍꯥꯏꯕꯁꯦ꯫ ꯀꯥꯔꯗ ꯁꯨꯅ ꯐꯪꯍꯟꯒꯅꯤ, ꯀꯥꯔꯗ ꯅꯤꯡꯊꯤꯅ ꯄꯤꯒꯅꯤ, ꯀꯥꯔꯗ ꯑꯁꯨꯛ ꯌꯦꯟꯊꯣꯛꯈ꯭ꯔꯦꯁꯦ꯫ ꯑꯃꯠꯇ ꯈꯪꯍꯟꯕ ꯂꯩꯇꯦꯕ꯫ ꯑꯣꯀꯦ꯫ ꯍꯧꯗꯣꯛꯈ꯭ꯔꯦ, ꯍꯧꯗꯣꯛꯈ꯭ꯔꯦ ꯍꯥꯏꯕ꯫ ꯑꯣꯀꯦ, ꯍꯧꯗꯣꯛꯈ꯭ꯔꯦ ꯍꯥꯏꯕꯅꯤ꯫ ꯍꯧꯗꯣꯛꯈ꯭ꯔꯦ, ꯑꯗꯨꯕꯨ ꯍꯧꯖꯤꯛ ꯐꯥꯎꯒꯤ ꯑꯣꯏꯅꯗꯤ ꯐꯦꯌꯔ ꯄ꯭ꯔꯥꯏꯁ ꯁꯣꯞ ꯑꯃꯗꯤ ꯕꯦꯅꯤꯐꯤꯁꯔꯤꯁꯤꯡꯒꯤ ꯂꯤꯁ ꯃꯤꯌꯥꯝꯗ ꯀ꯭ꯂꯤꯌꯔꯂꯤ ꯂꯥꯛꯇꯕꯁꯤꯗꯒꯤ ꯆꯃꯝꯅꯕ ꯌꯥꯝꯅ ꯆꯥꯎꯅ ꯂꯩꯔꯤ꯫ ꯃꯁꯤ ꯏꯃꯤꯗꯤꯌꯦꯠꯂꯤ ꯀꯣꯛꯍꯟꯕ ꯇꯥꯔꯒꯗꯤ ꯃꯤꯌꯥꯝꯗ ꯈꯔ ꯃꯈꯩꯗꯤ ꯆꯃꯝꯅꯕꯁꯤ ꯀꯣꯛꯀꯅꯤ꯫ ꯑꯗꯨꯒ ꯕꯦꯅꯤꯐꯤꯁꯔꯤꯁꯤꯡꯗꯒꯤ ꯃꯔꯛꯇꯁꯨ ꯏꯁꯥꯅ ꯒꯤꯚ ꯑꯞ ꯇꯧꯕ ꯌꯥꯕ ꯇꯥꯔꯒꯗꯤ ꯍꯥꯏꯔꯤꯕ ꯂꯨꯄꯥ 3 ꯄꯤꯕ ꯆꯦꯡꯒꯤꯗꯃꯛꯇ ꯕꯦꯅꯤꯐꯤꯁꯔꯤ ꯑꯃ ꯑꯣꯏꯁꯜꯂꯒ ꯇꯨꯃꯤꯟꯅ ꯂꯩꯁꯟꯕꯒꯤ ꯃꯍꯨꯠꯇ ꯑꯩ ꯂꯨꯄꯥ 3 ꯄꯤꯕ ꯆꯦꯡꯁꯤ ꯃꯊꯧ ꯇꯥꯗꯦ, ꯑꯩ ꯑꯦꯐꯣꯔꯗ ꯇꯧꯕ ꯉꯝꯃꯤ ꯍꯥꯏꯕ ꯇꯥꯔꯒꯗꯤ ꯑꯩꯈꯣꯏꯒꯤ ꯑꯦꯚꯥꯏꯂꯦꯕꯤꯂꯤꯇꯤ, ꯑꯦꯛꯁꯦꯁꯤꯕꯤꯂꯤꯇꯤ ꯑꯦꯟ ꯑꯦꯐꯣꯔꯗꯦꯕꯤꯂꯤꯇꯤ, ꯑꯦꯐꯣꯔꯗ ꯇꯧꯕ ꯉꯝꯕ, ꯃꯗꯨꯗꯒꯤ ꯍꯦꯟꯅ ꯁꯦꯟ ꯄꯥꯏꯕ ꯃꯤꯑꯣꯏ ꯑꯣꯏꯕ ꯇꯥꯔꯒꯗꯤ ꯏꯁꯥꯅ ꯒꯤꯚ ꯑꯞ ꯇꯧꯊꯣꯛꯄꯤꯔꯒ ꯍꯦꯟꯅ ꯃꯊꯧ ꯇꯥꯕ ꯃꯤꯗ ꯍꯥꯏꯔꯤꯕ ꯔꯦꯁꯟ ꯀꯥꯔꯗꯁꯦ ꯇ꯭ꯔꯥꯟꯁꯐꯔ ꯇꯧꯈꯤꯕ ꯇꯥꯔꯒꯗꯤ ꯑꯩꯈꯣꯏꯒꯤ ꯈꯨꯟꯅꯥꯏꯁꯤ ꯍꯦꯟꯅ ꯄꯨꯛꯆꯦꯜ ꯁꯦꯡꯕ, ꯍꯦꯟꯅ ꯆꯥꯎꯈꯠꯄ ꯂꯩꯕꯥꯛ ꯑꯃ ꯑꯣꯏꯒꯅꯤ꯫ ꯑꯦꯠ the ꯁꯦꯝ ꯇꯥꯏꯝ ꯑꯩꯈꯣꯏꯒꯤ ꯍꯥꯏꯔꯤꯕ ꯊꯕꯛꯁꯤꯕꯨ ꯇꯧꯕꯤꯔꯤꯕ ꯒꯚꯔꯟꯃꯦꯟꯠ ꯑꯃꯗꯤ ꯃꯔꯛꯇ ꯂꯩꯔꯤꯕ ꯑꯦꯖꯦꯟꯁꯤꯡꯅꯁꯨ ꯊꯃꯣꯏ ꯁꯦꯡꯅ ꯊꯕꯛ ꯇꯧꯕꯗꯤ ꯃꯊꯛ ꯑꯗꯨꯃꯛ ꯇꯥꯔꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯗꯨꯒ ꯉꯁꯤꯒꯤ ꯊꯧꯔꯝꯁꯤꯗ ꯑꯣꯖꯥ ꯏꯕꯣꯆꯧꯕ ꯂꯦꯡꯕꯤꯔꯛꯇꯨꯅ ꯉꯁꯤꯒꯤ ꯊꯧꯔꯝꯁꯤꯕꯨ ꯃꯄꯨꯡ ꯐꯥꯍꯟꯕꯤꯈꯤꯕ ꯑꯃꯗꯤ ꯊꯋꯥꯏ ꯍꯥꯞꯄꯤꯈꯤꯕꯒꯤꯗꯃꯛꯇ ꯑꯣꯖꯥꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯊꯥꯒꯠꯆꯔꯤ꯫ ꯃꯁꯤꯅ ꯉꯁꯤꯒꯤ ꯃꯅꯨꯡ ꯍꯨꯠꯅꯒꯤ ꯊꯧꯔꯝ, ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯏꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impacttvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time next time at prime time. Have a good night.